ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯟ ꯈꯨꯃꯨꯛꯁꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯍꯧꯖꯤꯛ ꯑꯍꯥꯟꯕꯗ ꯃꯔꯨꯑꯣꯏꯕ ꯄꯥꯎꯁꯤꯡ꯫ ꯈꯨꯟꯖꯥꯁꯤꯡ ꯅꯣꯡꯃꯩ ꯄꯥꯏꯕꯁꯤꯡꯅ ꯀꯥꯞꯇꯨꯅ ꯍꯥꯠꯍꯟꯗꯕ ꯉꯝꯗ꯭ꯔꯤ꯫ ꯊꯋꯥꯏ ꯀꯨꯀꯤ ꯈꯨꯜꯒꯤ ꯎꯃꯪꯗ ꯈꯨꯟꯖꯥ ꯑꯅꯤ ꯀꯥꯞꯇꯨꯅ ꯍꯥꯠꯂꯝꯂꯦ꯫ ꯊꯧꯗꯣꯛꯁꯤꯒꯤ ꯀꯦꯁ NIAꯗ ꯊꯤꯖꯤꯜꯍꯜꯂꯒꯅꯤ, CM꯫ Agriculture ꯂꯣꯏꯁꯪꯗ ꯁꯦꯟꯖꯥ ꯊꯨꯝꯖꯥ ꯆꯥꯎꯅ ꯆꯠꯊꯔꯦ ꯑꯃꯁꯨꯡ ꯁ꯭ꯀꯥꯝ ꯊꯣꯛꯂꯦ ꯍꯥꯏꯕꯒꯤ ꯈꯨꯗꯝ ꯂꯩꯔꯦ, ꯃꯦꯘꯆꯟꯗ꯭ꯔ꯫ ꯁꯅꯥ ꯀꯩꯊꯦꯜꯗ ꯑꯣꯟꯁꯤꯟꯗꯨꯅ ꯑꯃꯨꯛꯀꯁꯨ ꯅꯣꯡꯃꯩ ꯀꯥꯞꯅꯈ꯭ꯔꯦ꯫ ꯎꯈ꯭ꯔꯨꯜꯒꯤ SPꯒꯤ ꯑꯦꯁꯀꯣꯔꯠ ꯒꯥꯔꯤ ꯊꯨꯒꯥꯏꯔꯛꯂꯦ꯫ ꯅꯨꯄꯤ ꯃꯉꯥ ꯌꯥꯎꯅ ꯀꯤꯍꯜꯂꯒ ꯐꯥꯗꯨꯅ ꯄꯨꯈꯤꯕ ꯃꯤꯑꯣꯏ 21 ꯅꯣꯡꯉꯥꯟꯗ꯭ꯔꯤꯉꯩꯗ ꯂꯤꯇꯥꯟ ꯄꯨꯂꯤꯁꯇ ꯁꯤꯟꯅꯔꯛꯂꯦ꯫ ꯀꯦꯔꯦꯂꯥꯒꯨꯝꯅ ꯃꯅꯤꯄꯨꯔꯗꯁꯨ ꯋꯥꯇꯔ ꯕꯣꯠ ꯑꯃꯁꯨꯡ ꯋꯥꯇꯔ ꯃꯦꯇ꯭ꯔꯣ ꯁꯦꯝꯒꯠꯍꯟꯅꯤꯡꯏ꯫ ꯂꯣꯏꯅꯅ ꯂꯝꯂꯥꯏ ꯑꯦꯁꯦꯝꯕ꯭ꯂꯤ ꯀꯟꯁꯇꯤꯇ꯭ꯋꯦꯟꯁꯤꯗ ꯋꯥꯔꯗ ꯃꯦꯝꯕꯔ ꯑꯣꯏꯔꯝꯕ ꯑꯅꯤ ꯌꯥꯎꯅ ꯏꯃꯨꯡ ꯇꯔꯨꯛꯀꯤ ꯃꯤꯑꯣꯏ ꯇꯔꯨꯛ ꯀꯣꯡꯒ꯭ꯔꯦꯁꯇ ꯌꯥꯎꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯍꯧꯖꯤꯛ ꯂꯤꯇꯥꯟꯗ ꯊꯣꯛꯂꯤꯕ ꯊꯧꯗꯣꯛꯁꯤꯡ ꯑꯁꯤ ꯃꯦ 3, 2023ꯗꯒꯤ ꯍꯧꯔꯛꯂꯒ ꯋꯥꯔꯣꯏꯁꯤꯟ ꯄꯨꯔꯛꯇ꯭ꯔꯤꯕ ꯂꯥꯜ ꯑꯁꯤꯒꯤ ꯃꯅꯨꯡ ꯆꯟꯗ꯭ꯔꯕꯁꯨ, PR ꯂꯩꯉꯥꯛꯅꯁꯨ ꯑꯗꯨꯒ ꯂꯩꯉꯥꯛ ꯑꯗꯨꯒꯤ ꯃꯇꯨꯡꯗ ꯂꯥꯛꯄ ꯃꯤꯌꯥꯝꯒꯤ ꯑꯅꯧꯕ ꯂꯩꯉꯥꯛꯅꯁꯨ ꯅꯣꯡꯃꯩ ꯄꯥꯏꯕꯁꯤꯡꯅ ꯃꯤꯆꯝꯁꯤꯡꯕꯨ ꯅꯣꯡꯃꯩꯅ ꯀꯥꯞꯇꯨꯅ ꯍꯥꯠꯄꯒꯤ ꯊꯧꯗꯣꯛ ꯊꯤꯡꯗꯨꯅ ꯊꯣꯛꯍꯟꯗꯕꯗꯤ ꯉꯝꯗ꯭ꯔꯤ꯫ ꯐꯤꯕꯝ ꯑꯁꯤꯒꯤ ꯃꯈꯥ ꯇꯥꯔꯛꯄꯗ ꯉꯁꯤ ꯑꯌꯨꯛ ꯑꯉꯟꯕꯗ ꯂꯤꯇꯥꯟ PSꯅ ꯀꯣꯜꯂꯤꯕ ꯊꯋꯥꯏ ꯀꯨꯀꯤ ꯈꯨꯜꯒ ꯅꯛꯅꯅ ꯂꯩꯕ ꯎꯃꯪ ꯑꯃꯗ ꯈꯨꯟꯖꯥ ꯑꯅꯤꯒꯤ ꯑꯁꯤꯕ ꯍꯛꯆꯥꯡ ꯂꯩꯔꯝꯂꯦ꯫ ꯃꯈꯣꯏ ꯑꯅꯤꯃꯛ ꯀꯨꯀꯤ ꯉꯥꯛꯇꯅꯤ꯫ ꯉꯔꯥꯡ ꯀꯥꯝꯖꯣꯡ ꯗꯤꯁꯇ꯭ꯔꯤꯛꯀꯤ ꯃꯅꯨꯡ ꯆꯟꯕ ꯊꯋꯥꯏ ꯀꯨꯀꯤ ꯈꯨꯜꯒꯤ ꯃꯅꯥꯛꯇ ꯂꯩꯕ ꯎꯃꯪꯁꯤꯗ ꯏꯁꯤꯡ ꯄꯨꯅꯕ ꯄꯥꯏꯞ ꯁꯝꯒꯅꯤ ꯍꯥꯏꯗꯨꯅ ꯆꯠꯈꯤꯕꯅꯤ ꯍꯥꯏꯔꯤ꯫ ꯑꯁꯤꯕ ꯍꯛꯆꯥꯡ ꯑꯣꯏꯅ ꯐꯪꯂꯕꯁꯤꯡꯒꯤ ꯊꯋꯥꯏ ꯀꯨꯀꯤ ꯈꯨꯜꯗꯒꯤ ꯊꯦꯡꯏꯟ ꯕꯥꯏꯇꯦ, ꯆꯍꯤ 36, ꯑꯄꯣꯛꯄ ꯁꯦꯄꯥꯎ ꯕꯥꯏꯇꯦ ꯑꯃꯁꯨꯡ ꯎꯈ꯭ꯔꯨꯜ ꯗꯤꯁꯇ꯭ꯔꯤꯛꯀꯤ ꯁꯉꯥꯏ ꯈꯨꯜꯗꯒꯤ ꯊꯥꯡꯕꯣꯏꯃꯥꯡ ꯈꯣꯡꯖꯥꯏ, ꯆꯍꯤ 35, ꯑꯄꯣꯛꯄ ꯀꯥꯏꯄꯥꯎ ꯈꯣꯡꯖꯥꯏꯅꯤ꯫ ꯃꯈꯣꯏ ꯑꯅꯤ ꯀꯣꯛ, ꯄꯨꯛ ꯑꯃꯗꯤ ꯈꯣꯡꯅꯆꯤꯡꯕꯗ ꯅꯣꯡꯃꯩ ꯃꯔꯨꯅ ꯄꯥꯟꯕꯒꯤ ꯃꯐꯝꯁꯤꯡ ꯂꯩꯔꯝꯃꯤ ꯍꯥꯏꯔꯤ꯫ ꯑꯗꯨꯕꯨ ꯍꯛꯆꯥꯡ ꯑꯅꯤ ꯑꯗꯨ ꯀꯅꯥꯅ ꯂꯧꯈꯠꯂꯒ ꯀꯗꯣꯝꯗ ꯄꯨꯈ꯭ꯔꯕꯅꯣ ꯍꯥꯏꯕ ꯆꯞ ꯆꯥꯅ ꯈꯪꯕ ꯉꯝꯗ꯭ꯔꯤ꯫ ꯊꯧꯗꯣꯛ ꯊꯣꯛꯐꯝꯗ ꯉꯁꯤ ꯂꯤꯇꯥꯟ ꯄꯨꯂꯤꯁꯀꯤ ꯇꯤꯝ ꯑꯃꯅ ꯆꯪꯁꯤꯜꯂꯨꯕꯗ ꯅꯣꯡꯃꯩ ꯀꯥꯞꯊꯣꯔꯛꯄꯗꯒꯤ ꯌꯧꯁꯤꯟꯕ ꯉꯝꯗꯅ ꯍꯜꯂꯛꯂꯦ ꯍꯥꯏꯔꯤ꯫ ꯃꯔꯝ ꯑꯁꯤꯅ ꯃꯈꯣꯏ ꯑꯅꯤꯕꯨ ꯀꯅꯥꯅ ꯀꯔꯤꯒꯤꯗꯃꯛ ꯍꯥꯠꯄꯅꯣ ꯍꯥꯏꯕ ꯆꯞ ꯆꯥꯅ ꯈꯪꯕ ꯉꯝꯈꯤꯗ꯭ꯔꯤ꯫ ꯑꯃꯔꯣꯝꯗ, ꯂꯤꯇꯥꯟꯒꯤ ꯊꯧꯗꯣꯛꯀꯤ ꯃꯇꯥꯡꯗ ꯀꯣꯡꯒ꯭ꯔꯦꯁ MLA K ꯃꯦꯘꯆꯟꯗ꯭ꯔꯅ ꯉꯁꯤꯒꯤ ꯑꯦꯁꯦꯝꯕ꯭ꯂꯤ ꯃꯤꯐꯝꯗ ꯀꯣꯂꯤꯡ ꯑꯦꯇꯦꯟꯁꯟ ꯃꯣꯁꯟ ꯑꯃ ꯄꯨꯈꯠꯂꯛꯄꯒꯤ ꯄꯥꯎꯈꯨꯝꯗ, ꯆꯤꯐ ꯃꯤꯅꯤꯁꯇꯔ Y ꯈꯦꯝꯆꯥꯟꯅ ꯊꯧꯗꯣꯛ ꯑꯁꯤꯒꯤ ꯀꯦꯁ NIAꯗ ꯁꯤꯟꯅꯗꯨꯅ ꯊꯤꯖꯤꯜꯍꯜꯂꯒꯅꯤ ꯍꯥꯏꯅ ꯍꯥꯎꯁꯇ ꯐꯣꯡꯗꯣꯛꯈ꯭ꯔꯦ꯫ ꯊꯥ ꯑꯁꯤꯒꯤ 9ꯗꯒꯤ ꯆꯠꯊꯔꯛꯈꯤꯕ ꯁꯦꯁꯟ ꯑꯁꯤꯒꯤ ꯉꯁꯤ ꯃꯔꯤꯅꯤ ꯆꯟꯕ ꯅꯨꯃꯤꯠꯀꯤ ꯑꯍꯥꯟꯕ ꯕꯤꯖꯤꯅꯦꯁꯇ ꯃꯣꯁꯟ ꯑꯁꯤ ꯄꯨꯈꯠꯂꯗꯨꯅ ꯏꯝꯐꯥꯜ ꯎꯈ꯭ꯔꯨꯜ ꯂꯝꯕꯤꯗ ꯒꯥꯔꯤ ꯂꯥꯛꯄ ꯑꯍꯨꯝꯗꯒꯤ ꯃꯤꯆꯝ 21 ꯐꯥꯗꯨꯅ ꯄꯨꯈꯤꯕꯒꯤ ꯃꯇꯥꯡꯗꯁꯨ ꯃꯣꯁꯟ ꯑꯁꯤꯅ ꯀꯣꯟꯁꯤꯜꯂꯗꯨꯅ ꯍꯥꯎꯁꯇ ꯊꯝꯈꯤ꯫ MLA ꯃꯦꯘꯆꯟꯗ꯭ꯔꯒꯤ ꯊꯥ ꯑꯃꯔꯣꯝ ꯍꯦꯟꯅ ꯇꯥꯡꯈꯨꯜ ꯀꯨꯀꯤ ꯑꯅꯤꯒꯤ ꯃꯔꯛꯇ ꯊꯣꯛꯂꯤꯕ ꯏꯔꯥꯡ ꯑꯁꯤ ꯎꯡꯈꯠꯅꯕ ꯑꯁꯤꯒ ꯃꯔꯤ ꯂꯩꯅꯅ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯀꯔꯤ ꯀꯔꯝꯕ ꯊꯕꯛ ꯂꯩꯉꯥꯛꯅ ꯂꯧꯈꯠꯄ ꯂꯩꯔꯕꯒꯦ? ꯉꯔꯥꯡ ꯊꯣꯛꯂꯤꯕ ꯊꯧꯗꯣꯛ ꯑꯁꯤꯁꯨ ꯁꯦꯟꯇ꯭ꯔꯦꯜ ꯐꯣꯔꯁꯀꯤ ꯑꯥꯎꯠꯄꯣꯁꯠ ꯂꯩꯕ ꯃꯐꯝꯗꯅꯤ ꯍꯥꯏꯕ ꯂꯩꯔꯤ꯫ ꯀꯝꯃꯨꯅꯤꯇꯤ ꯑꯃꯒ ꯑꯃꯒ ꯅꯨꯡꯁꯤꯅꯕ ꯋꯥꯠꯂꯛꯇꯨꯅ ꯈꯠꯅꯔꯒ ꯂꯩꯔꯛꯄꯁꯤꯅ ꯃꯅꯤꯄꯨꯔꯗ ꯏꯪ ꯇꯞꯄ ꯄꯨꯔꯛꯄꯗ ꯑꯃ ꯅꯠꯇ꯭ꯔꯒ ꯑꯃꯅ ꯑꯗꯨꯝ ꯌꯩꯈꯥꯏ ꯊꯤꯡꯒꯥꯏꯕꯒꯤ ꯊꯧꯗꯣꯛ ꯊꯣꯛꯂꯛꯄꯁꯤ ꯌꯥꯝꯅ ꯅꯨꯡꯅꯥꯡꯅꯤꯡꯉꯥꯏ ꯑꯣꯏ꯫ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯗꯕꯒꯤ ꯑꯋꯥꯕ ꯃꯌꯥꯝ ꯑꯃ ꯂꯩꯔꯤꯉꯩ ꯆꯩꯔꯛꯇ ꯎꯈ꯭ꯔꯨꯜ ꯂꯝꯕꯤꯗ ꯑꯃꯨꯛ ꯊꯥꯖꯅꯗꯕ, ꯅꯨꯡꯁꯤꯅꯗꯕ ꯊꯣꯔꯛꯄꯁꯤꯅ ꯃꯅꯤꯄꯨꯔꯁꯤ ꯂꯩꯕꯗ ꯁꯨꯡꯅꯨꯡ ꯅꯨꯡꯉꯥꯏꯔꯣꯏꯗꯕ ꯂꯝꯗꯝ ꯑꯃ ꯑꯣꯏꯍꯟꯕꯒ ꯂꯣꯏꯅꯅ ꯆꯥꯎꯈꯠ ꯊꯧꯔꯥꯡꯒꯤ ꯊꯕꯛ ꯄꯥꯏꯈꯠꯄ ꯌꯥꯔꯣꯏꯗꯕ ꯂꯝꯗꯝ ꯑꯃꯒꯤ ꯐꯤꯕꯝꯗ ꯂꯥꯛꯄꯁꯤ ꯂꯩꯉꯥꯛꯅ ꯌꯥꯝꯅ ꯂꯨꯝꯅ ꯂꯧꯐꯝ ꯊꯣꯛꯏ ꯍꯥꯏꯈꯤ꯫ ꯀꯣꯂꯤꯡ ꯑꯦꯇꯦꯟꯁꯟ ꯑꯁꯤꯒꯤ ꯄꯥꯎꯈꯨꯝ ꯄꯤꯔꯗꯨꯅ CM ꯈꯦꯝꯆꯥꯟꯅ ꯍꯥꯏꯈꯤꯕꯗ, ꯊꯧꯗꯣꯛꯁꯤ ꯂꯥꯏꯕꯛ ꯊꯤꯕꯅꯤ, ꯑꯗꯨꯕꯨ ꯃꯤꯑꯣꯏ ꯑꯅꯤꯒꯤ ꯑꯁꯤꯕ ꯍꯛꯆꯥꯡ ꯑꯣꯏꯅ ꯐꯪꯂꯤꯕꯁꯤꯒꯤ ꯃꯇꯥꯡꯗ ꯊꯤꯖꯤꯟꯅꯕ NIAꯗ ꯀꯦꯁꯁꯤ ꯁꯤꯟꯅꯔꯒꯅꯤ꯫ ꯃꯄꯤꯊꯦꯜ ꯆꯤꯡꯁꯥꯡꯗꯒꯤ ꯉꯁꯤ ꯑꯌꯨꯛ ꯐꯪꯈꯤꯕ ꯊꯦꯟꯒꯤꯟ ꯕꯥꯏꯇꯦ ꯑꯃꯗꯤ ꯊꯥꯡꯕꯣꯏꯃꯥꯡ ꯈꯣꯡꯆꯥꯏꯒꯤ ꯃꯤꯁꯤꯒ ꯃꯔꯤ ꯂꯩꯅꯅ ꯂꯩꯉꯥꯛꯀꯤ ꯃꯥꯏꯀꯩꯗꯒꯤ ꯄꯤꯐꯝ ꯊꯣꯛꯄ ꯑꯦꯛꯁ ꯒ꯭ꯔꯦꯁꯤꯌꯥ ꯄꯤꯅꯕ ꯍꯣꯠꯅꯔꯒꯅꯤ ꯍꯥꯏꯅ ꯂꯥꯎꯊꯣꯛꯈꯤꯕꯒ ꯂꯣꯏꯅꯅ ꯂꯩꯉꯥꯛꯀꯤ ꯃꯥꯏꯀꯩꯗꯒꯤꯁꯨ ꯑꯁꯤꯒꯨꯝꯕ ꯄꯥꯝꯗꯕ ꯊꯧꯗꯣꯛ ꯃꯈꯥ ꯇꯥꯅ ꯊꯣꯛꯇꯅꯕ ꯍꯣꯠꯅꯒꯅꯤ ꯍꯥꯏꯅꯁꯨ ꯊꯥꯖꯕ ꯄꯤꯈꯤ꯫ ꯂꯣꯏꯅꯅ ꯑꯁꯤꯒꯨꯝꯕ ꯊꯧꯗꯣꯛ ꯃꯈꯥ ꯇꯥꯅ ꯊꯣꯛꯇꯅꯕ ꯐꯨꯔꯨꯞ 36ꯅ ꯄꯨꯟꯅ ꯈꯨꯟꯗꯥꯃꯤꯟꯅꯕ ꯂꯝꯗꯝꯁꯤꯒꯤ ꯑꯩꯈꯣꯏ ꯄꯨꯝꯅꯃꯛ ꯃꯅꯤꯄꯨꯔꯤ ꯉꯥꯛꯇꯅꯤ ꯍꯥꯏꯕ ꯋꯥꯈꯜꯗ ꯅꯨꯡꯁꯤ ꯆꯥꯟꯅꯅ ꯄꯨꯔꯛꯅꯕ ꯍꯣꯠꯅꯃꯤꯟꯅꯁꯤ ꯍꯥꯏꯅꯁꯨ ꯑꯄꯤꯜ ꯇꯧꯈꯤ꯫ ꯑꯃꯔꯣꯝꯗ, ꯀꯣꯂꯤꯡ ꯑꯦꯇꯦꯟꯁꯟ ꯃꯣꯁꯟꯒꯤ ꯄꯥꯎꯈꯨꯝꯗ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏꯈꯤꯕꯗ, ꯉꯔꯥꯡ ꯊꯋꯥꯏ ꯀꯨꯀꯤ ꯈꯨꯜꯗ ꯁꯛꯈꯪꯗꯕꯁꯤꯡꯅ ꯄꯣꯄꯤ ꯄꯥꯝꯕꯤ ꯊꯥꯕꯗ ꯁꯤꯖꯤꯟꯅꯕ ꯂꯣꯏꯇꯥꯡꯁꯪ ꯃꯩ ꯊꯥꯗꯨꯅ ꯈꯨꯜ ꯑꯁꯤꯗꯒꯤ ꯃꯤꯑꯣꯏ ꯑꯅꯤ ꯐꯥꯗꯨꯅ ꯄꯨꯈ꯭ꯔꯦ ꯍꯥꯏꯕ ꯄꯥꯎ ꯐꯪꯕꯒ CMꯗ ꯄꯥꯎ ꯄꯤꯗꯨꯅ ꯄꯥꯝꯗꯕ ꯊꯧꯗꯣꯛ ꯊꯣꯛꯇꯅꯕ ꯍꯣꯠꯅꯈꯤ꯫ ꯀꯨꯀꯤꯒꯤ ꯃꯤꯑꯣꯏ ꯑꯅꯤ ꯐꯥꯗꯨꯅ ꯄꯨꯈ꯭ꯔꯦ ꯍꯥꯏꯕꯒꯤ ꯇꯥꯡꯈꯨꯜꯒꯤ ꯃꯤꯑꯣꯏ 21 ꯂꯣꯝ ꯇꯣꯡꯗꯨꯅ ꯂꯥꯛꯄ ꯒꯥꯔꯤ ꯑꯍꯨꯝ ꯁꯪꯀꯥꯏ ꯀꯨꯀꯤ ꯚꯤꯂꯦꯖꯗ ꯐꯥꯖꯤꯟꯗꯨꯅ ꯊꯝꯈ꯭ꯔꯦ ꯍꯥꯏꯕꯒꯤ ꯄꯥꯎ ꯐꯪꯕꯒ ꯇꯦꯛꯇ ꯀꯥꯏꯗꯅ ꯔꯦꯁꯀ꯭ꯌꯨ ꯇꯧꯅꯕ BSF ꯑꯃꯗꯤ ꯄꯨꯂꯤꯁ ꯊꯥꯖꯤꯟꯈꯤ꯫ ꯑꯗꯨꯕꯨ ꯅꯨꯄꯤꯁꯤꯡꯅ ꯑꯊꯤꯡꯕ ꯄꯤꯕꯗꯒꯤ ꯌꯧꯁꯤꯟꯕ ꯉꯝꯗꯅ ꯃꯨꯛꯅꯗꯨꯅ ꯂꯩꯈꯤ꯫ ꯄꯥꯝꯗꯕ ꯊꯧꯗꯣꯛꯁꯤꯡ ꯃꯈꯥ ꯇꯥꯅ ꯊꯣꯛꯇꯅꯕ CMꯅ ꯃꯅꯤꯄꯨꯔꯒꯤ ꯒꯕꯔꯅꯔꯒ ꯅꯨꯃꯤꯗꯥꯡ ꯋꯥꯏꯔꯝ ꯎꯅꯔꯒ ꯃꯤꯅꯤꯁꯇ꯭ꯔꯤ ꯑꯣꯐ ꯍꯣꯝ ꯑꯦꯐꯤꯌꯔꯁꯇ ꯄꯥꯎ ꯄꯤꯗꯨꯅ ꯊꯧꯗꯣꯛꯁꯤꯡꯗ ꯁꯨꯗ ꯂꯩꯕ ꯂꯥꯜꯍꯧꯂꯨꯞꯁꯤꯡ ꯆꯦꯟꯅꯕ꯭ꯔꯥ ꯍꯥꯏꯕꯅꯆꯤꯡꯕ ꯌꯦꯡꯁꯤꯟꯈꯤ꯫ ꯁꯛꯈꯪꯗꯕꯁꯤꯡꯅ ꯐꯥꯖꯤꯟꯗꯨꯅ ꯊꯝꯈꯤꯕ ꯃꯤꯑꯣꯏꯁꯤꯡꯒꯤ ꯂꯩꯐꯝ ꯈꯪꯗꯣꯛꯂꯕ ꯃꯇꯨꯡ ꯑꯥꯔꯃꯤꯅ ꯀꯣꯏꯁꯤꯟꯗꯨꯅ ꯊꯝꯕꯒ ꯂꯣꯏꯅꯅ ꯉꯁꯤ ꯑꯌꯨꯛ ꯄꯨꯡ 3 ꯂꯣꯝ ꯇꯥꯕꯗ ꯃꯤꯑꯣꯏ 21 ꯑꯗꯨ ꯃꯁꯥ ꯃꯁꯥꯒꯤ ꯃꯌꯨꯝꯗ ꯇꯦꯛꯇ ꯀꯥꯏꯗꯅ ꯌꯧꯍꯟꯕ ꯉꯝꯈꯤꯕꯅꯤ ꯍꯥꯏꯅꯁꯨ ꯐꯣꯡꯗꯣꯛꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯑꯦꯒ꯭ꯔꯤꯀꯜꯆꯔ ꯂꯣꯏꯁꯪꯗ ꯁꯦꯟꯖꯥ ꯊꯨꯝꯖꯥ ꯆꯥꯎꯅ ꯆꯠꯊꯔꯦ ꯑꯃꯁꯨꯡ ꯁ꯭ꯀꯥꯝ ꯊꯣꯛꯂꯦ ꯍꯥꯏꯕꯒꯤ ꯈꯨꯗꯝ ꯂꯩꯔꯦ꯫ ꯃꯦꯘꯆꯟꯗ꯭ꯔ꯫ ꯂꯩꯉꯥꯛꯀꯤ ꯑꯦꯒ꯭ꯔꯤꯀꯜꯆꯔ ꯂꯣꯏꯁꯪꯗ ꯁꯦꯟꯖꯥ ꯊꯨꯝꯖꯥ ꯆꯥꯎꯅ ꯆꯠꯊꯔꯦ ꯑꯃꯗꯤ ꯂꯧꯃꯤꯁꯤꯡꯒꯤ ꯌꯥꯏꯐꯅꯕ ꯁ꯭ꯀꯤꯝꯁꯤꯡ ꯏꯝꯄ꯭ꯂꯤꯃꯦꯟꯠ ꯇꯧꯕꯗ ꯑꯔꯥꯟꯕ ꯀꯌꯥ ꯇꯧꯗꯨꯅ ꯑꯆꯧꯕ ꯁ꯭ꯀꯥꯝ ꯑꯃ ꯊꯣꯛꯄꯒꯤ ꯈꯨꯗꯝ ꯆꯥꯡꯗꯝ ꯂꯩꯔꯦ ꯍꯥꯏꯅ ꯀꯣꯡꯒ꯭ꯔꯦꯁ MLA K ꯃꯦꯘꯆꯟꯗ꯭ꯔꯅ ꯍꯥꯎꯁꯇ ꯐꯣꯡꯗꯣꯛꯈ꯭ꯔꯦ꯫ ꯉꯁꯤ ꯃꯔꯤꯅꯤ ꯆꯟꯕ ꯁꯦꯁꯟꯗ ꯈꯟꯅꯗꯨꯅ ꯄꯥꯁ ꯇꯧꯅꯕ ꯄꯨꯈꯠꯂꯛꯄ ꯗꯤꯃꯥꯟꯁ ꯐꯣꯔ ꯒ꯭ꯔꯥꯟꯠꯁꯇ ꯑꯦꯒ꯭ꯔꯤꯀꯜꯆꯔ ꯂꯣꯏꯁꯪ ꯌꯥꯎꯕꯗꯒꯤ MLAꯅ ꯂꯣꯏꯁꯪ ꯑꯁꯤꯒꯤ ꯃꯥꯌꯣꯛꯇ ꯀꯠ ꯃꯣꯁꯟ ꯑꯃ ꯄꯨꯈꯠꯂꯗꯨꯅ ꯋꯥꯐꯝ ꯑꯁꯤ ꯐꯣꯡꯗꯣꯛꯈꯤꯕꯅꯤ꯫ ꯃꯣꯁꯟ ꯑꯁꯤꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯍꯥꯏ, ꯁ꯭ꯀꯤꯝ ꯏꯝꯄ꯭ꯂꯤꯃꯦꯟꯠ ꯇꯧꯕꯒꯤ ꯃꯇꯥꯡꯗ ꯃꯑꯣꯡ ꯃꯔꯤꯟ ꯇꯥꯗꯕ ꯀꯌꯥ ꯊꯣꯛꯂꯦ ꯍꯥꯏꯔꯤꯕꯁꯤ ꯗꯤꯄꯥꯔꯠꯃꯦꯟꯇꯦꯜ ꯏꯟꯀ꯭ꯋꯥꯔꯤ ꯑꯃ ꯇꯧꯔꯒꯅꯤ ꯍꯥꯏꯕꯒꯤ ꯊꯥꯖꯕ ꯄꯤꯈꯤ꯫ ꯑꯗꯨꯝ ꯑꯣꯏꯅꯃꯛ, ꯃꯣꯁꯟ ꯑꯁꯤ ꯄꯨꯈꯠꯂꯛꯈꯤꯕ ꯑꯣꯄꯣꯖꯤꯁꯟ MLAꯅ ꯍꯥꯏ, ꯄ꯭ꯔꯥꯏꯝ ꯃꯤꯅꯤꯁꯇꯔꯒꯤ ꯐ꯭ꯂꯦꯒꯁꯤꯞ ꯄ꯭ꯔꯣꯒ꯭ꯔꯥꯝ ꯑꯣꯏꯔꯤꯕ PMKSYꯒꯤ ꯊꯥꯗꯔꯛꯈꯤꯕ ꯂꯨꯄꯥ ꯀ꯭ꯔꯣꯔ 12.9 4(9)ꯒꯤ ꯁꯦꯟꯐꯝ ꯃꯔꯤ ꯂꯩꯅꯕ ꯑꯣꯐꯤꯁꯤꯌꯦꯜꯁꯤꯡꯅ ꯍꯩꯅꯊꯣꯛꯈꯤꯕꯒꯤ ꯆꯤꯡꯅꯕ ꯂꯩꯔꯦ꯫ ꯁ꯭ꯀꯤꯝ ꯑꯁꯤꯒꯤ ꯕꯦꯅꯤꯐꯤꯁꯔꯤ ꯈꯟꯕꯗ ꯑꯔꯥꯟꯕ ꯀꯌꯥ ꯆꯠꯊꯔꯝꯕ ꯊꯦꯡꯅꯔꯦ ꯍꯥꯏꯗꯨꯅ ꯊꯥꯡꯉꯩ ꯁꯦꯡꯅ ꯂꯧꯃꯤ ꯑꯣꯏꯖꯕꯁꯤꯡꯗ ꯁ꯭ꯀꯤꯝ ꯑꯁꯤꯒꯤ ꯈꯨꯗꯣꯡꯆꯥꯕ ꯄꯤꯕꯒꯤ ꯃꯍꯨꯠꯇ ꯏꯃꯨꯡ ꯑꯃꯗ ꯍꯟꯖꯤꯟ ꯍꯟꯖꯤꯟ ꯕꯦꯅꯤꯐꯤꯁꯔꯤ ꯑꯣꯏꯍꯟꯕ ꯑꯃꯗꯤ ꯃꯤꯑꯣꯏ ꯑꯃꯒꯤ ꯃꯤꯡꯗ ꯇꯣꯉꯥꯟ ꯇꯣꯉꯥꯟꯕ ꯗꯤꯁꯇ꯭ꯔꯤꯛꯇ ꯈꯨꯗꯣꯡꯆꯥꯕ ꯄꯤꯔꯝꯕꯒꯤ ꯈꯨꯗꯝ ꯐꯪꯂꯦ ꯍꯥꯏꯔꯗꯨꯅ ꯃꯔꯤ ꯂꯩꯅꯕ ꯅꯣꯗꯦꯜ ꯑꯣꯐꯤꯁꯥꯔ ꯑꯃꯗꯤ ꯁ꯭ꯇꯥꯐꯁꯤꯡ ꯆꯩꯔꯥꯛ ꯄꯤꯕ ꯃꯊꯧ ꯇꯥꯔꯦ ꯍꯥꯏꯈꯤ꯫ MLAꯅ ꯍꯥꯏ, PM Kisan scheme implement ꯇꯧꯕꯒꯤ ꯃꯇꯥꯡꯗꯁꯨ ꯃꯑꯣꯡ ꯃꯔꯤꯟ ꯇꯥꯗꯕ ꯑꯃꯗꯤ ꯑꯔꯥꯟꯕ ꯀꯌꯥ ꯆꯠꯊꯕꯒꯤ ꯈꯨꯗꯝ ꯂꯩꯔꯦ꯫ ꯑꯦꯒ꯭ꯔꯤꯀꯜꯆꯔ ꯂꯣꯏꯁꯪꯗ ꯔꯦꯖꯤꯁꯇꯥꯔ ꯇꯧꯕ ꯆꯤꯡ ꯑꯃꯗꯤ ꯇꯝꯒꯤ ꯑꯅꯤꯃꯛꯀꯤ ꯄꯨꯜꯂꯒ ꯂꯧꯃꯤ 190,000 ꯔꯣꯝ ꯂꯩ ꯍꯥꯏꯔꯤ꯫ ꯑꯗꯨꯕꯨ ꯁ꯭ꯀꯤꯝ ꯑꯁꯤꯒꯤꯗꯃꯛ ꯂꯧꯃꯤ ꯂꯥꯈ 5 ꯍꯦꯟꯅ ꯑꯦꯄ꯭ꯂꯥꯏ ꯇꯧꯔꯛꯄꯒꯤ ꯃꯅꯨꯡꯗ ꯂꯧꯃꯤ 292,000ꯕꯨ ꯕꯦꯅꯤꯐꯤꯁꯔꯤ ꯑꯣꯏꯅ ꯈꯜꯂꯦ ꯍꯥꯏꯈꯤ꯫ ꯃꯅꯤꯄꯨꯔꯗ ꯂꯧꯃꯤ ꯂꯥꯈ 5 ꯍꯦꯟꯅ ꯂꯩꯔꯤꯕꯅꯤꯅ FCSꯀꯤ ꯆꯦꯡ ꯄꯤꯔꯔꯣꯏ ꯍꯥꯏꯕꯒꯤ ꯋꯥꯐꯝ ꯂꯥꯛꯇꯨꯅ ꯍꯧꯖꯤꯛ ꯋꯥꯊꯣꯛ ꯃꯊꯪ ꯃꯊꯪ ꯊꯣꯔꯛꯄꯒꯤ ꯐꯤꯕꯝꯗ ꯂꯩꯔꯦ ꯍꯥꯏꯗꯨꯅ ꯁ꯭ꯀꯤꯝ ꯑꯅꯤꯃꯛꯇ ꯃꯤ ꯃꯁꯥ ꯁꯨꯈꯪ ꯈꯪꯗꯅ ꯁꯦꯜ ꯂꯧꯊꯣꯛꯈꯤꯕꯒꯤ ꯋꯥꯐꯝꯁꯨ ꯂꯩꯔꯦ꯫ ꯃꯔꯝ ꯑꯁꯤꯅ ꯋꯥꯊꯣꯛ ꯑꯁꯤꯒꯤ ꯃꯇꯥꯡꯗ ꯍꯥꯎꯁ ꯀꯃꯤꯇꯤ ꯑꯃ ꯁꯦꯝꯒꯦꯔꯥ ꯀꯔꯤꯅꯣ ꯅꯤꯡꯊꯤꯖꯅ ꯊꯤꯒꯠꯇꯨꯅ ꯃꯔꯥꯜ ꯂꯩꯕꯁꯤꯡ ꯆꯩꯔꯥꯛ ꯄꯤꯕ ꯃꯊꯧ ꯇꯥꯔꯦ ꯍꯥꯏꯈꯤ꯫ ꯁꯅꯥ ꯀꯩꯊꯦꯜꯗ ꯑꯣꯟꯁꯤꯟꯅꯗꯨꯅ ꯑꯃꯨꯛꯀꯁꯨ ꯅꯣꯡꯃꯩ ꯀꯥꯞꯅꯈ꯭ꯔꯦ꯫ ꯎꯈ꯭ꯔꯨꯜꯒꯤ SPꯒꯤ ꯑꯦꯁꯀꯣꯔꯠ ꯒꯥꯔꯤ ꯊꯨꯒꯥꯏꯔꯛꯂꯦ꯫ ꯅꯨꯄꯤ ꯃꯉꯥ ꯌꯥꯎꯅ ꯀꯤꯍꯜꯂꯒ ꯐꯥꯗꯨꯅ ꯄꯨꯈꯤꯕ ꯃꯤꯑꯣꯏ 21 ꯅꯣꯡꯉꯥꯟꯗ꯭ꯔꯤꯉꯩꯗ ꯂꯤꯇꯥꯟ ꯄꯨꯂꯤꯁꯇ ꯁꯤꯟꯅꯔꯛꯂꯦ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯅ ꯀꯣꯟꯕ ꯃꯐꯝꯗ ꯉꯔꯥꯡꯁꯨ ꯐꯨꯔꯨꯞ ꯑꯅꯤꯒꯤ ꯈꯨꯠꯂꯥꯏ ꯄꯥꯏꯕ ꯚꯣꯂꯨꯟꯇꯤꯌꯥꯔꯁꯤꯡ ꯑꯣꯟꯁꯤꯟꯅꯗꯨꯅ ꯈꯨꯠ ꯊꯣꯛꯅꯈ꯭ꯔꯕ ꯃꯇꯨꯡꯗ ꯉꯁꯤꯁꯨ ꯑꯌꯨꯛ ꯄꯨꯡ 8 ꯂꯣꯝ ꯇꯥꯔꯛꯄꯗ ꯂꯤꯇꯥꯟ PSꯅ ꯀꯣꯜꯂꯤꯕ ꯁꯅꯥ ꯀꯩꯊꯦꯜ ꯀꯨꯀꯤ ꯈꯨꯜꯗ ꯈꯨꯜ ꯑꯁꯤꯒꯤ ꯀꯨꯀꯤ ꯚꯣꯂꯨꯟꯇꯤꯌꯥꯔꯁꯤꯡꯒ ꯇꯥꯡꯈꯨꯜ ꯚꯤꯂꯦꯖ ꯒꯥꯔꯗꯁꯤꯡꯒꯒꯤ ꯃꯔꯛꯇ ꯈꯨꯠ ꯊꯣꯛꯅꯈ꯭ꯔꯦ꯫ ꯅꯥꯀꯜ ꯑꯅꯤꯅ ꯄꯨꯡꯈꯥꯏ ꯑꯃꯔꯣꯝ ꯆꯨꯞꯅ ꯀꯥꯞꯅꯈꯤ꯫ ꯑꯗꯨꯝ ꯑꯣꯏꯅꯃꯛ, ꯑꯁꯣꯛ ꯑꯄꯟ ꯌꯥꯎꯕꯒꯤ ꯄꯥꯎ ꯂꯩꯈꯤꯗꯦ꯫ ꯑꯗꯨꯕꯨ ꯊꯧꯗꯣꯛ ꯑꯁꯤꯒꯤ ꯄꯥꯎ ꯇꯥꯕꯗꯒꯤ ꯎꯈ꯭ꯔꯨꯜ ꯗꯤꯁꯇ꯭ꯔꯤꯛ ꯄꯨꯂꯤꯁꯀꯤ SPꯅ ꯂꯨꯆꯤꯡꯕ ꯄꯨꯂꯤꯁ ꯇꯤꯝꯅ ꯃꯐꯝ ꯑꯗꯨ ꯇꯝꯅ ꯆꯪꯁꯤꯜꯂꯨꯕꯗ, ꯃꯍꯥꯛꯀꯤ ꯑꯦꯁꯀꯣꯔꯠ ꯄꯥꯔꯁꯣꯅꯦꯜꯁꯤꯡꯅ ꯇꯣꯡꯕ ꯑꯉꯧꯕ ꯃꯆꯨꯒꯤ ꯃꯥꯔꯨꯇꯤ ꯖꯤꯞꯁꯤ ꯑꯃ ꯅꯨꯡꯅ ꯊꯥꯗꯨꯅ ꯊꯨꯒꯥꯏꯔꯛꯄꯗ ꯒꯥꯔꯤ ꯑꯁꯤꯒꯤ ꯋꯤꯟꯁꯤꯜ ꯀꯥꯏꯕꯒ ꯂꯣꯏꯅꯅ ꯑꯇꯣꯞꯄ ꯃꯐꯝꯁꯤꯡꯗꯁꯨ ꯑꯀꯥꯏ ꯑꯇꯣꯏ ꯊꯣꯛꯈ꯭ꯔꯦ꯫ ꯊꯧꯗꯣꯛ ꯊꯣꯛꯐꯝꯗ ꯂꯣꯒꯤ ꯃꯇꯨꯡ ꯏꯟꯕ ꯊꯕꯛ ꯂꯧꯈꯠꯅꯕ ꯆꯪꯁꯤꯜꯂꯨꯕꯗ ꯄꯨꯂꯤꯁ ꯄꯥꯔꯇꯤꯗ ꯑꯣꯟꯁꯤꯟꯗꯨꯅ ꯑꯦꯇꯦꯛ ꯆꯠꯊꯔꯛꯄꯗꯒꯤ ꯉꯁꯤ ꯅꯨꯡꯊꯤꯜ ꯄꯨꯡ 2ꯔꯣꯝ ꯇꯥꯔꯛꯄꯗ ꯂꯤꯇꯥꯟ ꯄꯨꯂꯤꯁꯅ ꯃꯅꯤꯄꯨꯔ ꯔꯥꯏꯐꯜꯁꯀꯤ ꯄꯥꯔꯁꯣꯅꯦꯜꯁꯤꯡꯒ ꯂꯣꯏꯅꯅ ꯑꯃꯨꯛ ꯍꯟꯅ ꯊꯧꯗꯣꯛ ꯊꯣꯛꯐꯝ ꯇꯝꯅ ꯆꯪꯁꯤꯜꯂꯨꯕꯗ ꯀꯨꯀꯤ ꯃꯤꯂꯤꯇꯦꯟꯠꯁꯤꯡꯅ ꯅꯣꯡꯃꯩ ꯔꯥꯎꯟ ꯀꯌꯥ ꯅꯣꯡꯊꯛꯇ ꯀꯥꯞꯊꯣꯔꯛꯇꯨꯅ ꯁ꯭ꯇꯦꯠ ꯐꯣꯔꯁꯁꯤꯡꯕꯨ ꯃꯈꯥ ꯇꯥꯅ ꯆꯪꯁꯤꯜꯂꯛꯇꯅꯕ ꯀꯤꯍꯜꯂꯛꯈꯤ ꯍꯥꯏꯔꯤ꯫ ꯀꯨꯀꯤ ꯃꯤꯂꯤꯇꯦꯟꯠꯁꯤꯡꯒꯤ ꯃꯥꯏꯀꯩꯗꯒꯤ ꯅꯣꯡꯃꯩ ꯔꯥꯎꯟ ꯀꯌꯥ ꯀꯥꯞꯂꯛꯂꯕꯁꯨ ꯁ꯭ꯇꯦꯠ ꯐꯣꯔꯁꯀꯤ ꯃꯥꯏꯀꯩꯗꯒꯤ ꯄꯨꯂꯤꯁ ꯌꯥꯎꯅ IRB personnel ꯑꯃꯠꯇꯅ ꯈꯨꯠ ꯍꯟꯗꯨꯅ ꯅꯣꯡꯃꯩ ꯃꯔꯨ ꯑꯃ ꯐꯥꯎꯕ ꯀꯥꯞꯈꯤꯗꯦ꯫ ꯑꯗꯨꯒ ꯊꯧꯗꯣꯛ ꯊꯣꯛꯐꯝꯗ ꯃꯈꯥ ꯇꯥꯅ ꯆꯪꯁꯤꯜꯂꯝꯗꯅ ꯍꯟꯗꯣꯔꯛꯈꯤ꯫ ꯑꯃꯔꯣꯝꯗ ꯉꯔꯥꯡ ꯎꯈ꯭ꯔꯨꯜꯗꯒꯤ ꯏꯝꯐꯥꯜ ꯇꯝꯅ ꯂꯥꯛꯈꯤꯕ ꯄꯦꯁꯦꯟꯖꯔ ꯒꯥꯔꯤꯁꯤꯡꯗꯒꯤ ꯀꯨꯀꯤ ꯃꯤꯂꯤꯇꯦꯟꯠꯁꯤꯡꯅꯤ ꯆꯤꯡꯅꯕ ꯈꯨꯠꯂꯥꯏ ꯄꯥꯏꯕꯁꯤꯡꯅ ꯅꯨꯄꯤ ꯃꯉꯥ ꯌꯥꯎꯅ ꯃꯤꯑꯣꯏ 21 ꯀꯤꯍꯜꯂꯒ ꯐꯥꯗꯨꯅ ꯄꯨꯈꯤꯕꯗꯨ ꯉꯁꯤ ꯑꯌꯨꯛ ꯑꯉꯟꯕ ꯅꯣꯡꯉꯥꯟꯗ꯭ꯔꯤꯉꯩ ꯄꯨꯡ 3ꯂꯣꯝ ꯇꯥꯔꯛꯄꯗ ꯇꯦꯛꯇ ꯀꯥꯏꯗꯅ ꯂꯤꯇꯥꯟ ꯄꯨꯂꯤꯁꯇ ꯈꯨꯠꯁꯤꯟꯅꯔꯛꯈ꯭ꯔꯦ ꯍꯥꯏꯔꯤ꯫ ꯃꯈꯣꯏ 21ꯕꯨ ꯈꯨꯠꯁꯤꯟꯅꯔꯛꯈꯤꯕ ꯄꯟꯊꯗꯅ ꯇꯥꯡꯈꯨꯜꯒꯤ CSOꯁꯤꯡꯅ ꯃꯈꯣꯏꯕꯨ ꯎꯈ꯭ꯔꯨꯜ ꯗꯤꯁꯇ꯭ꯔꯤꯛꯀꯤ DC ꯑꯃꯁꯨꯡ SP ꯌꯥꯎꯅ ꯑꯣꯛꯂꯕ ꯃꯇꯨꯡꯗ ꯇꯥꯡꯈꯨꯜ ꯅꯥꯒꯥꯂꯣꯡꯒꯤ ꯑꯣꯐꯤꯁꯇ ꯄꯨꯔꯛꯂꯒ ꯃꯈꯣꯏ ꯃꯈꯣꯏꯒꯤ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈꯤ ꯍꯥꯏꯔꯤ꯫ ꯑꯗꯨꯝ ꯑꯣꯏꯅꯃꯛ, ꯈꯨꯠꯂꯥꯏ ꯄꯥꯏꯕꯁꯤꯡ ꯑꯗꯨꯅ ꯃꯈꯣꯏ 21ꯕꯨ ꯉꯁꯤ ꯑꯌꯨꯛ ꯅꯣꯡꯉꯥꯟꯗ꯭ꯔꯤꯉꯩꯗ ꯂꯤꯇꯥꯟ ꯄꯨꯂꯤꯁꯇ ꯈꯨꯠꯁꯤꯟꯅꯔꯛꯂꯕꯁꯨ, ꯃꯈꯣꯏꯅ ꯄꯥꯏꯈꯤꯕ ꯃꯣꯕꯥꯏꯜ ꯐꯣꯟꯁꯤꯡ ꯑꯃꯁꯨꯡ ꯃꯈꯣꯏꯅ ꯇꯣꯡꯂꯛꯈꯤꯕ ꯄꯦꯁꯦꯟꯖꯔ ꯒꯥꯔꯤ ꯋꯤꯡꯒꯔ ꯑꯗꯨꯗꯤ ꯉꯁꯤ ꯅꯨꯃꯤꯗꯥꯡ ꯑꯊꯦꯡꯕ ꯐꯥꯎꯕꯗ ꯀꯗꯥꯏꯗ ꯂꯩꯔꯤꯕꯒꯦ ꯍꯥꯏꯕ ꯆꯞ ꯆꯥꯅ ꯈꯪꯕ ꯉꯝꯗ꯭ꯔꯤ ꯍꯥꯏꯔꯤ꯫ ꯂꯝꯂꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯗ ꯋꯥꯔꯗ ꯃꯦꯝꯕꯔ ꯑꯣꯏꯔꯝꯕ ꯑꯅꯤ ꯌꯥꯎꯅ ꯏꯃꯨꯡ ꯇꯔꯨꯛꯀꯤ ꯃꯤꯑꯣꯏ ꯇꯔꯨꯛ ꯀꯣꯡꯒ꯭ꯔꯦꯁꯇ ꯌꯥꯎꯈ꯭ꯔꯦ꯫ ꯏꯝꯐꯥꯜ ꯏꯁ ꯗꯤꯁꯇ꯭ꯔꯤꯛꯀꯤ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯒꯤ ꯃꯅꯨꯡꯗ ꯃꯔꯨꯑꯣꯏꯕ ꯀꯟꯁꯇꯤꯇ꯭ꯌꯨꯑꯦꯟꯁꯤ ꯑꯃ ꯑꯣꯏꯔꯤꯕ ꯂꯝꯂꯥꯏ ꯑꯦꯁꯦꯝꯕ꯭ꯂꯤ ꯀꯟꯁꯇꯤꯇ꯭ꯌꯨꯑꯦꯟꯁꯤꯗ ꯋꯥꯔꯗ ꯃꯦꯝꯕꯔ ꯑꯣꯏꯔꯝꯕ ꯃꯤꯑꯣꯏ ꯑꯅꯤ ꯌꯥꯎꯅ ꯏꯃꯨꯡ ꯇꯔꯨꯛꯀꯤ ꯃꯤꯑꯣꯏ ꯇꯔꯨꯛ ꯀꯣꯡꯒ꯭ꯔꯦꯁꯇ ꯌꯥꯎꯔꯛꯄꯗ ꯇꯔꯥꯝꯅ ꯑꯣꯛꯈ꯭ꯔꯦ꯫ ꯃꯈꯣꯏꯅ BJPꯒꯤ ꯃꯦꯝꯕꯔꯁꯤꯡ ꯑꯣꯏꯔꯝꯕ ꯌꯥꯎꯅ ꯇꯣꯛꯂꯛꯂꯒ ꯀꯣꯡꯒ꯭ꯔꯦꯁꯇ ꯌꯥꯎꯔꯛꯄꯗ ꯀꯨꯝꯖꯥ 2022ꯗ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯀꯟꯁꯇꯤꯇ꯭ꯌꯨꯑꯦꯟꯁꯤ ꯑꯁꯤꯗ ꯀꯣꯡꯒ꯭ꯔꯦꯁ ꯃꯤꯔꯦꯞ ꯑꯣꯏꯈꯤꯕ ꯑꯆꯣꯏꯕꯝ ꯗꯦꯕꯦꯟ ꯑꯃꯁꯨꯡ ꯑꯇꯩ ꯀꯣꯡꯒ꯭ꯔꯦꯁꯀꯤ ꯃꯤꯑꯣꯏꯁꯤꯡꯅ ꯄꯥꯔꯇꯤꯒꯤ ꯂꯤꯡꯌꯥꯟ ꯐꯤ ꯈꯨꯗꯣꯜ ꯇꯝꯗꯨꯅ ꯇꯔꯥꯝꯅ ꯑꯣꯛꯈ꯭ꯔꯦ꯫ ꯑꯣꯖꯥ ꯇ꯭ꯔꯥꯟꯁꯐꯔ ꯇꯧꯕꯗ ꯁ꯭ꯀꯨꯜ ꯅꯠꯇ꯭ꯔꯒ ꯀꯣꯂꯦꯖꯒꯤ ꯑꯋꯥꯠ ꯑꯄꯥ ꯅꯤꯡꯊꯤꯅ ꯌꯦꯡꯂꯒ ꯇꯧꯕꯤꯌꯨ, ꯂꯣꯀꯦꯁꯣꯔ꯫ ꯊꯥ ꯑꯁꯤꯒꯤ 9ꯗꯒꯤ ꯍꯧꯔꯛꯈꯤꯕ ꯇꯔꯦꯠꯁꯨꯕ ꯑꯦꯁꯦꯝꯕ꯭ꯂꯤ ꯃꯤꯐꯝꯒꯤ ꯑꯅꯤꯁꯨꯕ ꯇꯥꯡꯀꯛꯁꯨ ꯑꯣꯏꯔꯤꯕ ꯕꯖꯦꯠ ꯁꯦꯁꯟꯒꯤ ꯉꯁꯤ ꯃꯔꯤꯅꯤ ꯆꯟꯕ ꯅꯨꯃꯤꯠꯇ ꯂꯩꯉꯥꯛꯀꯤ ꯃꯥꯏꯀꯩꯗꯒꯤ ꯇꯣꯉꯥꯟ ꯇꯣꯉꯥꯟꯕ ꯗꯤꯃꯥꯟ 12ꯒꯤ ꯑꯄꯨꯟꯕ ꯁꯦꯟꯐꯝ ꯂꯨꯄꯥ A2088065000 ꯄꯨꯊꯣꯔꯛꯇꯨꯅ ꯍꯥꯎꯁꯇ ꯈꯟꯅꯔꯒ ꯄꯥꯁ ꯇꯧꯕꯤꯅꯕ ꯍꯥꯏꯔꯛꯄꯗꯒꯤ ꯈꯟꯅꯔꯕ ꯃꯇꯨꯡꯗ ꯗꯤꯃꯥꯟꯁꯤꯡ ꯑꯁꯤꯒꯤ ꯁꯦꯟꯐꯝꯁꯤꯡ ꯄꯥꯁ ꯇꯧꯈ꯭ꯔꯦ ꯍꯥꯏꯔꯤ꯫ ꯂꯨꯄꯥ ꯀ꯭ꯔꯣꯔ 145.18 ꯆꯪꯅ IDPꯁꯤꯡꯒꯤ ꯄ꯭ꯔꯤ ꯐꯦꯕ꯭ꯔꯤꯀꯦꯇꯦꯗ ꯇꯦꯝꯄꯣꯔꯔꯤ ꯁꯦꯜꯇꯔ 3000 ꯁꯥꯈ꯭ꯔꯦ꯫ ꯆꯠꯊꯔꯛꯂꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯦꯠꯁꯨꯕ ꯃꯤꯐꯝꯒꯤ ꯃꯔꯤꯅꯤ ꯆꯟꯕ ꯅꯨꯃꯤꯠꯇ ꯀꯣꯡꯒ꯭ꯔꯦꯁ MLA ꯁꯨꯔꯖꯀꯨꯃꯥꯔ ꯑꯣꯀ꯭ꯔꯝꯅ ꯁ꯭ꯇꯥꯔ ꯀ꯭ꯋꯦꯁꯆꯟ ꯅꯝꯕꯔ 320ꯒꯤ ꯃꯈꯥꯗ ꯍꯣꯝ ꯗꯤꯄꯥꯔꯠꯃꯦꯟꯠꯀꯤ ꯄꯥꯎꯈꯨꯝ ꯄꯤꯔꯛꯅꯕꯒꯤꯗꯃꯛ ꯃꯦ 3, 2023ꯗꯒꯤ ꯍꯧꯔꯛꯂꯒ ꯍꯧꯖꯤꯛ ꯐꯥꯎꯕꯗ ꯁ꯭ꯇꯦꯠ ꯑꯃꯁꯨꯡ ꯁꯦꯟꯇ꯭ꯔꯦꯜ ꯂꯩꯉꯥꯛꯅ IDPꯁꯤꯡꯒꯤꯗꯃꯛ ꯐꯪꯍꯜꯂꯛꯂꯤꯕ ꯈꯨꯗꯣꯡꯆꯥꯕꯁꯤꯡ ꯀꯔꯤ ꯀꯔꯤꯅꯣ, ꯋꯥꯐꯝ ꯑꯁꯤ ꯗꯤꯁꯇ꯭ꯔꯤꯛꯀꯤ ꯑꯣꯏꯅ ꯑꯃꯁꯨꯡ ꯂꯝꯅꯥꯏ ꯔꯤꯂꯤꯐ ꯀꯦꯝꯞꯁꯤꯡꯒꯤ ꯑꯣꯏꯅ ꯄꯥꯎꯈꯨꯝ ꯄꯤꯌꯨ ꯍꯥꯏꯕꯒ ꯂꯣꯏꯅꯅ ꯍꯧꯖꯤꯛ ꯐꯥꯎꯕꯗ IDPꯁꯤꯡꯗ ꯄ꯭ꯔꯤ ꯐꯦꯕ꯭ꯔꯤꯀꯦꯇꯦꯗ ꯇꯦꯝꯄꯣꯔꯔꯤ ꯁꯦꯜꯇꯔ ꯀꯌꯥꯝ ꯌꯥꯝꯅ ꯐꯪꯍꯜꯂꯕꯒꯦ ꯍꯥꯏꯕ ꯋꯥꯍꯪꯁꯨ ꯍꯪꯂꯛꯈꯤ꯫ ꯄꯨꯟꯅ MLAꯅ ꯋꯥꯍꯪ ꯃꯔꯤ ꯍꯪꯂꯛꯄꯒꯤ ꯃꯅꯨꯡꯗ ꯂꯩꯉꯥꯛꯀꯤ ꯃꯥꯏꯀꯩꯗꯒꯤ ꯃꯦ 3, 2023ꯗꯒꯤ ꯊꯣꯔꯛꯈꯤꯕ ꯍꯥꯠꯅ ꯁꯨꯅꯕꯒꯤ ꯏꯔꯥꯡꯅ ꯃꯔꯝ ꯑꯣꯏꯔꯒ ꯃꯌꯨꯝ ꯃꯀꯩ ꯊꯥꯗꯣꯛꯇꯨꯅ ꯂꯥꯟꯖꯦꯟꯅꯔꯛꯂꯤꯕ ꯃꯤꯑꯣꯏꯁꯤꯡꯒꯤ ꯂꯩꯅꯕ ꯂꯩꯉꯥꯛꯅ ꯉꯁꯤ ꯐꯥꯎꯕꯗ ꯂꯨꯄꯥ ꯀ꯭ꯔꯣꯔ 145.18 ꯆꯪꯅ ꯄ꯭ꯔꯤ ꯐꯦꯕ꯭ꯔꯤꯀꯦꯇꯦꯗ ꯇꯦꯝꯄꯣꯔꯔꯤ ꯁꯦꯜꯇꯔ 3000 ꯁꯥꯈ꯭ꯔꯦ ꯍꯥꯏꯅ ꯄꯥꯎꯈꯨꯝꯂꯛꯈꯤ꯫ ꯍꯧꯖꯤꯛ ꯃꯈꯥ ꯇꯥꯕ ꯄꯥꯎ ꯄꯤꯖꯔꯤ꯫ ꯀꯨꯝꯖꯥ 1951ꯗ ꯕꯦꯁ ꯏꯌꯥꯔ ꯑꯣꯏꯔꯒ ꯑꯍꯥꯟꯕ NRC ꯄꯥꯡꯊꯣꯛꯄꯤꯌꯨ꯫ ꯔꯥꯁꯇ꯭ꯔ ꯍꯤꯠ ꯁꯔꯕꯣꯄꯔꯤ ꯁꯪꯒꯊꯟꯒꯤ ꯊꯧꯄꯨꯕ ꯃꯉꯥꯅ ꯈꯨꯠꯌꯦꯛ ꯄꯤꯗꯨꯅ ꯉꯁꯤ ꯒꯕꯔꯅꯔ, ꯆꯤꯐ ꯃꯤꯅꯤꯁꯇꯔ ꯑꯃꯁꯨꯡ ꯍꯣꯝ ꯃꯤꯅꯤꯁꯇꯔꯗ ꯅꯦꯁꯅꯦꯜ ꯁꯦꯀ꯭ꯌꯨꯔꯤꯇꯤꯒꯤ ꯈꯛꯇ ꯅꯠꯇꯅ ꯃꯅꯤꯄꯨꯔꯗ ꯏꯪ ꯇꯞꯄ ꯍꯟꯖꯤꯜꯍꯟꯅꯕ ꯑꯃꯁꯨꯡ ꯃꯤꯇꯩꯁꯤꯡꯗ ST status ꯐꯪꯍꯟꯕꯒ ꯂꯣꯏꯅꯅ ꯀꯨꯝꯖꯥ 1951ꯗ ꯕꯦꯁ ꯏꯌꯥꯔ ꯑꯣꯏꯔꯒ ꯃꯅꯤꯄꯨꯔꯗ ꯑꯍꯥꯟꯕ NRC ꯄꯥꯡꯊꯣꯛꯅꯕ ꯍꯣꯠꯅꯕꯤꯌꯨ ꯍꯥꯏꯅ ꯑꯏꯕ ꯆꯦꯔꯣꯜꯁꯤꯡ ꯄꯤꯁꯤꯟꯈ꯭ꯔꯦ ꯍꯥꯏꯔꯤ꯫ ꯇꯣꯔꯕꯨꯡꯒꯤ IDPꯁꯤꯡꯗꯒꯤ KCPꯒꯤ ꯃꯤꯡꯗ ꯂꯨꯄꯥ 20,000 ꯂꯧꯈꯤꯕꯁꯤꯡ ꯆꯪꯖꯔꯛꯀꯗꯕꯅꯤ, KCP꯫ Kangleipak communist party, KCPꯒꯤ Department of Information and Publicityꯒꯤ member in-charge S ꯃꯉꯥꯜꯒꯤ ꯆꯦꯔꯣꯜ ꯑꯃꯗ ꯇꯣꯔꯕꯨꯡꯒꯤ IDPꯁꯤꯡꯒꯤꯗꯃꯛ ꯊꯥꯗꯣꯔꯛꯄ ꯐꯟꯗꯒꯤ KCPꯒꯤ ꯃꯤꯡꯗ ꯂꯨꯄꯥ 20,000 ꯂꯧꯈꯤꯕꯗ ꯆꯦꯟꯅꯕ ꯃꯤꯑꯣꯏꯁꯤꯡ ꯂꯨꯞꯇ ꯑꯊꯨꯕ ꯃꯇꯝꯗ ꯆꯪꯖꯔꯛꯀꯗꯕꯅꯤ ꯍꯥꯏꯔꯤ꯫ ꯆꯦꯔꯣꯜ ꯑꯁꯤꯅ ꯍꯥꯏ, ꯇꯣꯔꯕꯨꯡꯒꯤ IDPꯁꯤꯡꯒꯤ ꯊꯥꯗꯔꯛꯄ ꯐꯟꯗꯒꯤ ꯂꯨꯄꯥ 20,000 KCPꯒꯤ ꯃꯤꯡ ꯁꯤꯖꯤꯟꯅꯗꯨꯅ ꯅꯝꯗꯨꯅ ꯂꯧꯈ꯭ꯔꯦ ꯍꯥꯏꯕ ꯑꯀꯛꯅꯕ ꯄꯥꯎ ꯑꯃ ꯐꯪꯕꯗꯒꯤ ꯇꯣꯔꯕꯨꯡꯒꯤ IDP ꯏꯔꯩꯆꯥꯁꯤꯡ ꯑꯃꯗꯤ ꯂꯩꯕꯥꯛ ꯃꯤꯌꯥꯝꯒꯤ ꯃꯐꯝꯗ ꯁꯦꯡꯗꯣꯛꯐꯝ ꯊꯣꯛꯏ ꯈꯟꯖꯗꯨꯅ ꯁꯦꯟꯐꯝ ꯑꯗꯨ ꯂꯧꯈꯤꯕ ꯃꯤꯑꯣꯏꯁꯤꯡ ꯑꯗꯨ KCP ꯑꯃꯗꯤ ꯃꯁꯤꯒꯤ ꯂꯥꯟꯃꯤ ꯁꯪꯂꯨꯞ ꯃꯤꯌꯥꯝꯒꯤ ꯐꯤꯉꯥꯡ ꯂꯥꯟꯃꯤ MFLꯒꯤ ꯂꯨꯞꯂꯣꯏ ꯑꯃꯠꯇ ꯅꯠꯇꯦ ꯍꯥꯏꯅ ꯂꯨꯞꯅ ꯁꯦꯡꯗꯣꯛꯆꯔꯤ ꯍꯥꯏꯔꯤ꯫ ꯍꯧꯈꯤꯕ ꯃꯦ 3, 2023ꯗꯒꯤ ꯃꯔꯨꯑꯣꯏꯅ ꯆꯤꯡꯌꯥ ꯇꯝꯌꯥꯗ ꯂꯩꯕ ꯈꯨꯟꯖꯥ ꯑꯌꯥꯝꯕ ꯂꯥꯟꯒꯥꯏꯗꯨꯅ ꯉꯁꯤ ꯐꯥꯎꯕ ꯆꯍꯤ 3ꯃꯨꯛꯁꯤ ꯁꯨꯐꯝ ꯅꯣꯝꯐꯝ ꯑꯃꯗꯤ ꯂꯩꯐꯝ ꯆꯥꯐꯝ ꯈꯪꯗꯅ ꯑꯋꯥ ꯑꯅꯥ ꯀꯣꯡꯒꯥꯏ ꯃꯥꯌꯣꯛꯅꯗꯨꯅ ꯌꯨꯝꯂꯤꯡ ꯈꯨꯝꯂꯤꯡꯕ ꯉꯝꯗ꯭ꯔꯤꯕ ꯏꯔꯝꯗꯝꯁꯤꯒꯤ IDP ꯏꯔꯩꯆꯥꯁꯤꯡꯅꯤ꯫ IDP ꯏꯔꯩꯆꯥꯁꯤꯡꯗ ꯃꯇꯦꯡ ꯄꯥꯡꯕꯤꯕꯒꯤ ꯃꯍꯨꯠꯇ ꯑꯣꯟꯁꯤꯟꯗꯨꯅ ꯍꯦꯟꯅ ꯑꯋꯥꯕ ꯇꯥꯔꯕ ꯃꯈꯣꯏꯗꯒꯤ ꯁꯦꯟ ꯃꯨꯟꯕꯤꯕ ꯍꯥꯏꯕꯁꯤ ꯇꯧꯍꯩꯗꯕ ꯊꯧꯑꯣꯡꯅꯤ꯫ ꯃꯤꯑꯣꯏꯕꯒꯤ ꯂꯤꯆꯠ ꯅꯠꯇꯦ꯫ ꯑꯁꯤꯒꯨꯝꯕ ꯊꯧꯑꯣꯡ ꯆꯠꯊꯕ ꯃꯤꯑꯣꯏꯁꯤꯡ ꯑꯁꯤ ꯂꯩꯕꯥꯛꯀꯤ ꯌꯦꯛꯅꯕꯅꯤ ꯑꯃꯗꯤ ꯌꯥꯑꯣꯜꯒꯤ ꯃꯥꯌꯣꯛꯇ ꯂꯩꯕꯁꯤꯡꯅꯤ ꯍꯥꯏꯔꯤ꯫ ꯍꯥꯏꯔꯤꯕ ꯊꯧꯑꯣꯡ ꯑꯁꯤ ꯂꯨꯞꯅ ꯍꯛꯆꯤꯟꯅ ꯂꯧꯖꯗꯨꯅ ꯂꯨꯞꯀꯤ ꯂꯃꯥꯡꯗꯣꯡ ꯗꯤꯁꯇ꯭ꯔꯤꯛ ꯀꯃꯥꯟꯗꯔꯒꯤ ꯃꯤꯠꯌꯦꯡ ꯃꯈꯥꯗ ꯂꯃꯥꯡꯗꯣꯡꯒꯤ ꯑꯈꯟꯅꯕ ꯂꯣꯀꯦꯜ ꯌꯨꯅꯤꯠꯁꯤꯡ ꯊꯤꯖꯤꯟꯕꯗꯒꯤ ꯁꯦꯟꯐꯝ ꯂꯨꯄꯥ 20,000 ꯑꯗꯨ ꯂꯧꯈꯤꯕꯗ ꯆꯦꯟꯅꯕ ꯃꯤꯑꯣꯏꯁꯤꯡ ꯑꯃꯁꯨꯡ ꯃꯈꯣꯏꯅ ꯁꯤꯖꯤꯟꯅꯕ ꯐꯣꯟ ꯅꯝꯕꯔꯁꯤꯡ ꯃꯊꯪꯁꯤꯠꯅ ꯆꯤꯡꯈꯩꯍꯨꯟꯕ, ꯕꯦꯡꯀꯤꯡ ꯅꯦꯝ ꯁꯣꯌꯥꯝ ꯆꯤꯡꯈꯩꯍꯨꯟꯕ, ꯄꯦꯃꯦꯟ ꯗꯦꯠ 26 ꯐꯦꯕ꯭ꯔꯨꯋꯥꯔꯤ 2026 ꯑꯃꯁꯨꯡ ꯄꯦꯗ ꯑꯦꯃꯥꯎꯟ ꯂꯨꯄꯥ 20,000, ꯀꯣꯟꯊꯧꯖꯝ ꯅꯤꯔꯖ ꯅꯠꯇ꯭ꯔꯒ ꯆꯤꯡ, ꯑꯇꯣꯞꯄ ꯃꯃꯤꯡ ꯏꯕꯥꯏ ꯁꯔꯠ ꯃꯩꯇꯩ, ꯐꯣꯟ ꯅꯝꯕꯔ 7637899105, ꯏꯖꯔꯦꯟ, ꯐꯣꯟ ꯅꯝꯕꯔ 9233940460 ꯑꯃꯁꯨꯡ ꯀꯣꯔꯈꯣꯝ ꯆꯂꯥꯝꯕ ꯋꯥꯍꯦꯡꯕꯝ, ꯐꯣꯟ ꯅꯝꯕꯔ 6009932247 ꯍꯥꯏꯔꯤꯕꯁꯤꯡ ꯑꯁꯤꯅꯤ ꯑꯃꯗꯤ ꯐꯣꯟ ꯇꯧꯔꯛꯈꯤꯕꯒꯤ ꯃꯐꯝꯅ ꯄꯥꯠꯁꯣꯏꯗꯒꯤꯅꯤ ꯍꯥꯏꯕ ꯈꯪꯕ ꯉꯝꯂꯦ ꯍꯥꯏꯔꯤ꯫ ꯃꯔꯝ ꯑꯁꯤꯅ ꯇꯣꯔꯕꯨꯡꯒꯤ IDPꯒꯤ ꯊꯧꯗꯣꯛ ꯑꯁꯤꯗ ꯆꯦꯟꯅꯕ ꯃꯤꯑꯣꯏ ꯈꯨꯗꯤꯡꯃꯛ ꯂꯨꯞꯇ ꯑꯊꯨꯕ ꯃꯇꯝꯗ ꯆꯪꯖꯔꯛꯀꯗꯕꯅꯤ ꯍꯥꯏꯔꯤ꯫ ꯃꯤꯇꯣꯞ ꯁꯦꯡꯅ ꯈꯟꯗꯣꯛꯇ꯭ꯔꯤ ꯃꯈꯩ ꯃꯤꯀꯣꯛ ꯊꯤꯕ ꯑꯃꯁꯨꯡ ꯗꯤꯂꯤꯃꯤꯇꯦꯁꯟ ꯇꯧꯕ ꯌꯥꯔꯣꯏ, CPI꯫ ꯃꯤꯇꯣꯞ ꯁꯦꯡꯅ ꯈꯟꯗꯣꯛꯇ꯭ꯔꯤ ꯃꯈꯩ ꯃꯅꯤꯄꯨꯔꯗ ꯃꯤꯀꯣꯛ ꯊꯤꯕ ꯑꯃꯁꯨꯡ ꯗꯤꯂꯤꯃꯤꯇꯦꯁꯟ ꯇꯧꯕ ꯌꯥꯔꯣꯏ ꯍꯥꯏꯅ Manipur State Council Communist Party of India, CPIꯒꯤ state secretary A ꯅꯕꯆꯟꯗ꯭ꯔꯒꯤ ꯆꯦꯔꯣꯜ ꯑꯃꯅ ꯐꯣꯡꯗꯣꯔꯛꯂꯤ꯫ ꯃꯅꯤꯄꯨꯔꯒ ꯌꯨꯝꯊꯪꯅꯔꯤꯕ ꯃ꯭ꯌꯥꯟꯃꯥꯔꯗꯒꯤ ꯆꯍꯤ ꯀꯌꯥꯒꯤ ꯃꯃꯥꯡꯗꯒꯤ ꯃꯤꯇꯣꯞ ꯀꯌꯥ ꯆꯪꯁꯤꯟꯗꯨꯅ ꯂꯩꯔꯦ ꯍꯥꯏꯕꯁꯤ ꯃꯅꯤꯄꯨꯔ ꯃꯤꯌꯥꯝꯅ ꯈꯪꯅꯔꯕ ꯋꯥꯐꯝꯅꯤ꯫ ꯃꯃꯥꯡꯗ ꯄꯥꯟꯈꯤꯕ ꯀꯣꯡꯒ꯭ꯔꯦꯁ ꯑꯃꯁꯨꯡ ꯍꯧꯖꯤꯛ ꯄꯥꯜꯂꯤꯕ BJP ꯂꯩꯉꯥꯛꯅꯁꯨ ꯈꯪꯂꯤꯕꯅꯤ꯫ ꯂꯝꯗꯝꯁꯤꯗ ꯂꯩꯔꯤꯕ ꯃꯤꯇꯣꯞꯁꯤꯡ ꯈꯟꯗꯣꯛꯂꯒ ꯃꯇꯨꯡꯗ ꯃꯤꯀꯣꯛ ꯊꯤꯕꯒꯤ ꯊꯕꯛ ꯆꯠꯊꯒꯗꯕꯅꯤ ꯍꯥꯏꯕꯁꯤ ꯈꯪꯅ ꯈꯪꯅ ꯀꯔꯤꯒꯤ ꯂꯩꯉꯥꯛꯅ ꯇꯨꯃꯤꯟꯅ ꯂꯩꯁꯤꯜꯂꯤꯕꯅꯣ? ꯍꯤꯔꯝ ꯑꯁꯤꯒꯤ ꯃꯇꯥꯡꯗ ꯂꯩꯉꯥꯛ ꯑꯁꯤꯕꯨ ꯂꯨꯆꯤꯡꯂꯤꯕ ꯆꯤꯐ ꯃꯤꯅꯤꯁꯇꯔ ꯈꯦꯝꯆꯥꯟꯅ ꯃꯤꯠꯌꯦꯡ ꯆꯪꯗꯨꯅ ꯃꯤꯇꯣꯞ ꯈꯟꯗꯣꯛꯂꯕ ꯃꯇꯨꯡꯗ ꯃꯤꯀꯣꯛ ꯊꯤꯕ ꯑꯃꯁꯨꯡ ꯗꯤꯂꯤꯃꯤꯇꯦꯁꯟ ꯇꯧꯅꯅꯕ ꯍꯣꯠꯅꯒꯗꯕꯅꯤ ꯍꯥꯏꯈꯤ꯫ ꯀꯛꯆꯤꯡ ꯐꯧꯁꯨꯄꯥꯠꯇ ꯗꯤꯁꯇ꯭ꯔꯤꯛ ꯂꯦꯚꯦꯜ ꯁꯥꯏꯟꯁ ꯑꯦꯛꯖꯤꯕꯤꯁꯟ ꯄꯥꯡꯊꯣꯛꯈ꯭ꯔꯦ꯫ ꯖꯣꯅꯦꯜ ꯑꯦꯖꯨꯀꯦꯁꯅꯦꯜ ꯑꯣꯐꯤꯁ, ZEO, ꯀꯛꯆꯤꯡꯒꯤ ꯁꯥꯏꯟꯁ ꯌꯨꯅꯤꯠꯅ ꯁꯤꯟꯗꯨꯅ ꯀꯛꯆꯤꯡ ꯗꯤꯁꯇ꯭ꯔꯤꯛꯀꯤ ꯃꯍꯩꯔꯣꯏꯁꯤꯡꯒꯤ ꯑꯣꯏꯕ 44ꯁꯨꯕ ꯗꯤꯁꯇ꯭ꯔꯤꯛ ꯂꯦꯚꯦꯜ ꯁꯥꯏꯟꯁ ꯑꯦꯛꯖꯤꯕꯤꯁꯟ ꯑꯃ ꯉꯔꯥꯡ ꯀꯛꯆꯤꯡ ꯐꯧꯁꯨꯄꯥꯠ ꯂꯩꯀꯥꯏꯗ ꯂꯩꯕ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔꯒꯤ ꯃꯤꯄꯨꯟ ꯁꯪꯗ ꯄꯥꯡꯊꯣꯛꯈ꯭ꯔꯦ꯫ ꯁꯥꯏꯟꯁ ꯑꯦꯛꯖꯤꯕꯤꯁꯟ ꯍꯧꯗꯣꯛꯄꯒꯤ ꯊꯧꯔꯝꯗ ZEO ꯀꯛꯆꯤꯡ ꯃꯌꯥꯡꯂꯝꯕꯝ ꯔꯥꯀꯦꯁꯅ ꯊꯧꯔꯝ ꯃꯄꯨ, ꯗꯤꯄꯨꯇꯤ ꯏꯟꯁꯄꯦꯛꯇꯔ ꯑꯣꯐ ꯁ꯭ꯀꯨꯜꯁ ꯈꯥꯉꯦꯝꯕꯝ ꯕꯤꯅꯣꯗꯤꯅꯤꯅ ꯑꯊꯣꯏꯕ ꯃꯤꯊꯨꯡ ꯑꯣꯏꯅ ꯁꯔꯨꯛ ꯌꯥꯈꯤ꯫ ꯍꯧꯖꯤꯛ ꯃꯈꯥ ꯇꯥꯕ ꯃꯔꯨꯑꯣꯏꯕ ꯄꯥꯎꯁꯤꯡ ꯄꯤꯖꯔꯤ꯫ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯗꯕ ꯇꯥꯔꯒꯗꯤ CSO ꯑꯃꯗꯤ ꯃꯤꯌꯥꯝꯒ ꯇꯥꯟꯅꯔꯒ ꯀꯔꯤ ꯇꯧꯒꯗꯒꯦ ꯈꯟꯅꯔꯒꯅꯤ, ꯊꯣꯏꯕ꯫ ꯃꯅꯤꯄꯨꯔꯗ ꯊꯣꯛꯂꯤꯕ ꯏꯔꯥꯡꯁꯤꯅ IDPꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯕꯒꯤ ꯋꯥꯐꯝꯁꯤ ꯅꯣꯡꯃ ꯅꯣꯡꯃꯒꯤ ꯃꯃꯤ ꯁꯥꯝꯖꯤꯜꯂꯛꯂꯦ꯫ ꯑꯗꯨꯕꯨ ꯍꯧꯖꯤꯛ ꯐꯥꯎꯕ ꯂꯩꯉꯥꯛ ꯑꯃꯗꯤ ꯃꯤꯌꯥꯝꯒꯤ ꯃꯥꯏꯀꯩꯗꯒꯤꯗꯤ ꯊꯥꯖꯕꯗꯤ ꯊꯝꯅꯔꯤ꯫ ꯀꯔꯤꯒꯨꯝꯕ ꯑꯊꯨꯕ ꯃꯇꯝꯗ IDPꯁꯤꯡ ꯑꯁꯤꯕꯨ ꯃꯁꯥ ꯃꯁꯥꯒꯤ ꯃꯌꯨꯝꯗ ꯍꯟꯖꯤꯜꯍꯟꯗꯕ ꯇꯥꯔꯒꯗꯤ ꯂꯝꯗꯝꯁꯤꯗ ꯂꯩꯔꯤꯕ CSOꯁꯤꯡ ꯑꯃꯗꯤ ꯃꯤꯌꯥꯝꯒ ꯄꯨꯜꯂꯒ ꯀꯔꯤ ꯀꯔꯝꯕ ꯈꯣꯡꯊꯥꯡ ꯂꯧꯈꯠꯄ ꯌꯥꯕꯒꯦ ꯍꯥꯏꯕꯗꯨ ꯈꯟꯅꯔꯒꯅꯤ ꯍꯥꯏꯅ ꯃꯩꯇꯩ ꯀꯥꯎꯟꯁꯤꯜ ꯃꯣꯔꯦꯒꯤ ꯄ꯭ꯔꯁꯤꯗꯦꯟ ꯃꯌꯥꯡꯂꯝꯕꯝ ꯊꯣꯏꯕꯅ ꯐꯣꯡꯗꯣꯛꯈ꯭ꯔꯦ꯫ ꯋꯥꯐꯝ ꯑꯁꯤ ꯉꯁꯤ ꯃꯩꯇꯩ ꯀꯥꯎꯟꯁꯤꯜ ꯃꯣꯔꯦꯅ ꯁꯤꯟꯗꯨꯅ ꯏꯝꯐꯥꯜ ꯋꯦꯁꯀꯤ ꯂꯥꯡꯒꯣꯜ ꯖꯣꯟ 3ꯗ ꯍꯥꯡꯂꯤꯕ ꯑꯜꯇꯔꯅꯦꯠ ꯍꯥꯎꯖꯤꯡ ꯀꯝꯄ꯭ꯂꯦꯛꯁꯇ ꯔꯤꯂꯤꯐ ꯀꯦꯝꯞꯇ ꯄꯥꯡꯊꯣꯛꯈꯤꯕ ꯀꯥꯎꯟꯁꯤꯜ ꯑꯁꯤꯒꯤ 32ꯔꯛ ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯐꯣꯡꯗꯣꯛꯂꯗꯨꯅ ꯃꯍꯥꯛꯅ ꯃꯈꯥ ꯇꯥꯅ ꯍꯥꯏꯈꯤꯕꯗ, ꯍꯧꯈꯤꯕ ꯀꯨꯝꯖꯥ 2023ꯒꯤ ꯃꯦ 3ꯗꯒꯤ ꯊꯣꯛꯂꯛꯈꯤꯕ ꯂꯥꯜ ꯑꯁꯤꯅ ꯃꯔꯝ ꯑꯣꯏꯗꯨꯅ ꯃꯁꯥ ꯃꯁꯥꯒꯤ ꯃꯌꯨꯝ ꯑꯃꯁꯨꯡ ꯈꯨꯜꯗꯒꯤ ꯂꯥꯟꯖꯤꯜꯂꯛꯇꯨꯅ ꯇꯣꯉꯥꯟ ꯇꯣꯉꯥꯟꯕ ꯃꯐꯝꯗ ꯍꯥꯡꯕ ꯔꯤꯂꯤꯐ ꯀꯦꯝꯞꯁꯤꯡꯗ ꯂꯩꯔꯤꯕ ꯈꯨꯗꯤꯡꯃꯛ ꯄꯨꯟꯃꯤꯟꯅꯕꯒ ꯂꯣꯏꯅꯅ ꯃꯩꯇꯩ ꯀꯥꯎꯟꯁꯤꯜ ꯃꯣꯔꯦꯒꯤ ꯃꯄꯣꯛ ꯀꯨꯝꯑꯣꯟ ꯑꯁꯤꯒꯤ ꯈꯨꯗꯣꯡꯆꯥꯕ ꯂꯧꯔꯒ IDPꯁꯤꯡꯒꯤ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯕꯒꯤ ꯃꯇꯥꯡꯗ ꯋꯥꯐꯝ ꯀꯌꯥ ꯈꯟꯅꯕꯅꯤ꯫ ꯄ꯭ꯔꯁꯤꯗꯦꯟꯠꯁ ꯔꯨꯜ ꯂꯩꯉꯥꯛꯀꯤ ꯃꯇꯝꯗ ꯂꯝꯗꯝꯁꯤꯒꯤ IDPꯁꯤꯡꯁꯤ ꯆꯍꯤꯁꯤꯒꯤ ꯃꯥꯔꯆ ꯊꯥ ꯐꯥꯎꯕꯒꯤ ꯃꯅꯨꯡꯗ ꯃꯁꯥ ꯃꯁꯥꯒꯤ ꯃꯌꯨꯝꯗ ꯆꯪꯍꯜꯂꯒꯅꯤ ꯍꯥꯏꯕꯒꯤ ꯊꯥꯖꯕ ꯄꯤꯔꯛꯈꯤꯕꯅꯤ꯫ ꯑꯗꯨꯕꯨ ꯍꯧꯖꯤꯛ ꯐꯥꯎꯕꯗ IDPꯁꯤꯡꯅ ꯅꯣꯡꯃꯗꯤ ꯃꯁꯥ ꯃꯁꯥꯒꯤ ꯃꯌꯨꯝꯗ ꯍꯟꯖꯤꯟꯒꯅꯤ ꯍꯥꯏꯅ ꯊꯥꯖꯕꯒ ꯂꯣꯏꯅꯅ ꯉꯥꯏꯗꯨꯅ ꯂꯩꯔꯛꯂꯕꯁꯨ, ꯋꯥꯐꯝ ꯑꯗꯨ ꯍꯧꯖꯤꯛꯇꯤ ꯃꯃꯤ ꯁꯥꯝꯂꯛꯂꯦ ꯍꯥꯏꯅꯁꯨ ꯐꯣꯡꯗꯣꯛꯈꯤ꯫ ꯃꯍꯥꯛꯅ ꯃꯈꯥ ꯇꯥꯅ ꯍꯥꯏꯈꯤꯕꯗ, ꯍꯧꯖꯤꯛ ꯂꯩꯔꯤꯕ ꯑꯅꯧꯕ ꯂꯩꯉꯥꯛꯁꯤꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯑꯅꯧꯕ ꯃꯌꯣꯜ ꯑꯃꯗ ꯄꯨꯔꯛꯀꯅꯤ ꯍꯥꯏꯕꯒꯤ ꯊꯥꯖꯕꯗꯤ ꯂꯩ꯫ ꯂꯣꯏꯅꯅ ꯂꯩꯔꯤꯕ ꯃꯤꯌꯥꯝꯅꯁꯨ ꯑꯊꯨꯕ ꯃꯇꯝꯗ ꯃꯁꯥ ꯃꯁꯥꯒꯤ ꯃꯌꯨꯝꯗ ꯆꯪꯍꯟꯅꯕ ꯍꯥꯏꯖꯔꯤ꯫ ꯀꯔꯤꯒꯨꯝꯕ ꯋꯥꯐꯝ ꯑꯁꯤ ꯊꯑꯣꯏꯕꯤꯗꯅ ꯑꯊꯨꯕꯗ ꯆꯪꯍꯟꯅꯕꯒꯤ ꯈꯣꯡꯊꯥꯡ ꯄꯥꯏꯈꯠꯂꯛꯇꯕ ꯇꯥꯔꯒꯗꯤ, CSOꯁꯤꯡꯅ ꯂꯩꯕꯥꯛ ꯃꯤꯌꯥꯝꯒ ꯄꯨꯜꯂꯒ ꯀꯔꯤ ꯀꯔꯝꯕ ꯈꯣꯡꯊꯥꯡ ꯂꯧꯈꯠꯀꯗꯒꯦ ꯍꯥꯏꯕꯗꯨ ꯈꯟꯅꯔꯒꯅꯤ ꯑꯃꯗꯤ ꯃꯤꯌꯥꯝ ꯄꯨꯝꯅꯃꯛꯁꯨ ꯋꯥꯈꯜ ꯇꯥꯃꯤꯟꯅꯕ ꯃꯇꯝ ꯑꯣꯏꯔꯦ ꯍꯥꯏꯈꯤ꯫ ꯀꯦꯔꯂꯥꯒꯨꯝꯅ ꯃꯅꯤꯄꯨꯔꯗꯁꯨ ꯋꯥꯇꯔ ꯕꯣꯔꯗ ꯑꯃꯁꯨꯡ ꯋꯥꯇꯔ ꯃꯦꯇ꯭ꯔꯣ ꯁꯦꯝꯒꯠꯍꯟꯅꯤꯡꯏ꯫ ꯑꯜꯀꯥ ꯊꯣꯛꯆꯣꯝꯗꯒꯤ꯫ ꯁꯥꯎꯠ ꯏꯁ ꯑꯦꯁꯤꯌꯥꯒꯤ ꯒꯦꯠꯋꯦ ꯑꯃ ꯑꯣꯏꯔꯤꯕ ꯃꯅꯤꯄꯨꯔ ꯑꯁꯤ ꯃꯁꯥꯒꯤ ꯅꯦꯆꯔꯦꯜ ꯔꯤꯁꯣꯔꯁ ꯀꯌꯥ ꯑꯃ ꯂꯩꯖꯕ ꯂꯝꯗꯝ ꯑꯃ ꯑꯣꯏꯕꯅ, ꯃꯅꯤꯄꯨꯔ ꯇꯨꯔꯤꯖꯝ ꯄꯣꯂꯤꯁꯤ 2022ꯒꯤ ꯔꯤꯄꯣꯔꯠ ꯃꯇꯨꯡ ꯏꯟꯅ ꯃꯅꯤꯄꯨꯔꯗ ꯏꯀꯣ ꯇꯨꯔꯤꯖꯝ ꯁꯦꯛꯇꯔ ꯁꯦꯝꯒꯠꯍꯟꯅꯕꯒꯤꯗꯃꯛꯇ ꯃꯔꯤ ꯂꯩꯅꯕ ꯗꯤꯄꯥꯔꯠꯃꯦꯟꯠ ꯑꯃꯗꯤ ꯁ꯭ꯇꯦꯛꯍꯣꯜꯗꯔꯁꯤꯡꯒ ꯈꯨꯠꯁꯝꯅꯗꯨꯅ ꯄꯣꯂꯤꯁꯤ ꯄ꯭ꯂꯥꯅꯤꯡ ꯃꯇꯤꯛ ꯆꯥꯅ ꯇꯧꯗꯨꯅ ꯇꯨꯔꯤꯁ ꯗꯦꯁꯇꯤꯅꯦꯁꯟ ꯑꯃ ꯑꯣꯏꯍꯟꯅꯕ ꯁꯦꯝꯒꯠ ꯁꯥꯒꯠꯍꯟꯅꯤꯡꯕꯒꯤ ꯃꯇꯥꯡꯗꯁꯨ ꯔꯤꯄꯣꯔꯠ ꯑꯁꯤꯅ ꯄꯜꯂꯤ꯫ ꯃꯅꯤꯄꯨꯔꯤ ꯂꯣꯟꯕꯨ ꯅꯝꯁꯤꯟꯕꯗꯒꯤ ꯃꯥꯡꯈꯤꯕꯗ ꯃꯅꯤꯄꯨꯔꯗ ꯂꯩꯔꯤꯕ ꯄꯨꯝꯅꯃꯛ ꯃꯥꯡꯈꯤꯒꯅꯤ꯫ MSF꯫ Manipuri ꯂꯣꯜ ꯑꯁꯤ ꯅꯝꯁꯤꯟꯗꯨꯅ ꯊꯝꯖꯤꯟꯕ ꯑꯃꯗꯤ ꯂꯣꯜ ꯑꯁꯤꯅ ꯃꯥꯡꯈꯤꯕ ꯃꯇꯝꯗ ꯃꯅꯤꯄꯨꯔꯗ ꯂꯩꯔꯤꯕ ꯄꯨꯝꯅꯃꯛ ꯃꯥꯡꯈꯤꯒꯅꯤ ꯍꯥꯏꯕꯁꯤ ꯃꯔꯤ ꯂꯩꯅꯕꯁꯤꯡꯅ ꯈꯪꯖꯤꯟꯕꯤꯒꯗꯕꯅꯤ꯫ ꯂꯣꯏꯅꯅ ꯂꯩꯉꯥꯛꯀꯤ ꯇꯣꯉꯥꯟ ꯇꯣꯉꯥꯟꯕ ꯂꯣꯏꯁꯪꯁꯤꯡꯗꯒꯤ ꯊꯣꯛꯄ ꯅꯣꯇꯤꯁꯅꯆꯤꯡꯕꯁꯤꯡ ꯃꯅꯤꯄꯨꯔꯤ ꯂꯣꯜꯗ ꯊꯣꯛꯅꯕ ꯊꯕꯛ ꯄꯥꯏꯈꯠꯀꯗꯕꯅꯤ ꯍꯥꯏꯅ MSFꯀꯤ ꯖꯦꯅꯔꯦꯜ ꯁꯦꯀ꯭ꯔꯦꯇꯔꯤ ꯁꯨꯟꯗꯔ ꯈꯨꯃꯟꯅ ꯐꯣꯡꯗꯣꯛꯈ꯭ꯔꯦ꯫ ꯍꯧꯖꯤꯛ ꯃꯈꯥ ꯇꯥꯕ ꯃꯄꯥꯟ ꯂꯩꯕꯥꯛꯁꯤꯡꯒꯤ ꯑꯣꯏꯕ ꯄꯥꯎꯁꯤꯡ ꯄꯤꯖꯔꯤ꯫ ꯃꯣꯖꯠꯕꯥ ꯈꯥꯃꯅꯩꯅ ꯁ꯭ꯇ꯭ꯔꯦꯠ ꯑꯣꯐ ꯍꯣꯔꯃꯨꯖ ꯊꯤꯡꯖꯤꯟꯅꯕ ꯈꯪꯍꯟꯈ꯭ꯔꯦ꯫ ꯅꯦꯚꯤꯅ ꯁ꯭ꯇ꯭ꯔꯦꯠ ꯑꯣꯐ ꯍꯣꯔꯃꯨꯖ ꯐꯥꯎꯗꯨꯅ ꯆꯠꯂꯤꯕ ꯖꯍꯥꯖꯁꯤꯡ ꯉꯥꯛ ꯁꯦꯟꯕ ꯉꯝꯂꯣꯏ꯫ ꯔꯥꯏꯠ꯫ ꯏꯔꯥꯟꯒꯤ ꯁꯨꯄ꯭ꯔꯤꯝ ꯂꯤꯗꯔ ꯃꯣꯖꯇꯕꯥ ꯈꯥꯃꯦꯅꯩꯅ ꯃꯤꯗꯜ ꯏꯁꯇ ꯊꯣꯛꯂꯤꯕ ꯂꯥꯜ ꯑꯁꯤꯒꯤ ꯑꯔꯣꯏꯕ ꯋꯥꯈꯩ ꯑꯃ ꯐꯪꯗ꯭ꯔꯤꯕ ꯐꯥꯎꯕ ꯁ꯭ꯇ꯭ꯔꯦꯠ ꯑꯣꯐ ꯍꯣꯔꯃꯨꯖ ꯊꯤꯡꯗꯨꯅ ꯊꯝꯅꯕ ꯋꯥꯐꯝ ꯐꯣꯡꯗꯣꯛꯈ꯭ꯔꯦ꯫ US ꯑꯃꯁꯨꯡ ꯏꯖꯔꯦꯜꯅ ꯏꯔꯥꯟꯗ ꯂꯥꯟꯗꯥꯕ ꯂꯦꯞꯇ꯭ꯔꯤꯕ ꯃꯈꯩ ꯃꯥꯂꯦꯝꯒꯤ ꯊꯥꯎ ꯄꯨꯊꯣꯛ ꯄꯨꯁꯤꯟ ꯇꯧꯕꯗ ꯈ꯭ꯋꯥꯏꯗꯒꯤ ꯃꯔꯨꯑꯣꯏꯕ ꯂꯝꯕꯤ ꯑꯃ ꯑꯣꯏꯔꯤꯕ ꯁ꯭ꯇ꯭ꯔꯦꯠ ꯑꯣꯐ ꯍꯣꯔꯃꯨꯖ ꯑꯊꯤꯡꯕ ꯊꯝꯒꯅꯤ ꯍꯥꯏꯅ ꯐꯣꯡꯗꯣꯛꯄꯒ ꯂꯣꯏꯅꯅ ꯂꯝꯕꯤ ꯑꯁꯤ ꯉꯥꯛ ꯁꯦꯟꯗꯨꯅ ꯊꯝꯅꯅꯕꯒꯤꯗꯃꯛ ꯂꯧꯈꯠꯄ ꯌꯥꯕ ꯊꯕꯛꯁꯤꯡ ꯂꯧꯈꯠꯄꯒ ꯂꯣꯏꯅꯅ ꯃꯊꯧ ꯇꯥꯔꯛꯂꯕꯗꯤ ꯑꯇꯣꯞꯄ ꯐ꯭ꯔꯟꯠꯁꯤꯡꯁꯨ ꯍꯥꯡꯗꯣꯛꯀꯅꯤ ꯍꯥꯏꯈꯤ꯫ LPG ꯐꯪꯗꯕꯒꯤ ꯑꯋꯥꯕ ꯃꯔꯛꯇ ꯂꯩꯉꯥꯛꯅ ꯍꯨꯔꯥꯟ ꯄꯣꯠꯌꯣꯟ ꯊꯤꯡꯅꯕ ꯁ꯭ꯇꯦꯠꯁꯤꯡꯗ ꯗꯤꯔꯦꯛꯁꯟ ꯄꯤꯈ꯭ꯔꯦ꯫ ꯋꯦꯁ ꯑꯦꯁꯤꯌꯥꯗ ꯊꯣꯛꯂꯤꯕ ꯂꯥꯟꯅ ꯏꯟꯗꯤꯌꯥ ꯌꯥꯎꯅ ꯃꯥꯂꯦꯝꯒꯤ ꯃꯐꯝ ꯀꯌꯥꯗ LPG ꯐꯪꯗꯕꯒꯤ ꯑꯋꯥꯕ ꯃꯥꯌꯣꯛꯅꯔꯤꯉꯩ, ꯍꯣꯝ ꯑꯦꯐꯤꯌꯔꯁ ꯃꯤꯅꯤꯁꯇ꯭ꯔꯤꯅ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯁꯤꯅꯤꯌꯔ ꯄꯨꯂꯤꯁ ꯑꯣꯐꯤꯁꯤꯌꯦꯜꯁꯤꯡꯗ ꯗꯤꯔꯦꯛꯁꯟ ꯄꯤꯗꯨꯅ LPGꯒꯤ ꯍꯨꯔꯥꯟ ꯄꯣꯠꯌꯣꯟ ꯑꯃꯁꯨꯡ ꯃꯐꯝ ꯑꯃꯗ LPG ꯄꯩꯁꯤꯟꯗꯨꯅ ꯊꯝꯅꯕ ꯍꯣꯠꯅꯕꯒꯤ ꯊꯧꯑꯣꯡ ꯊꯤꯡꯅꯕ ꯈꯪꯍꯜꯂꯛꯈ꯭ꯔꯦ꯫ ꯁ꯭ꯇ꯭ꯔꯦꯠ ꯑꯣꯐ ꯍꯣꯔꯃꯨꯖ ꯐꯥꯎꯗꯨꯅ ꯂꯥꯛꯄ ꯚꯦꯁꯦꯜ ꯑꯃ ꯃꯨꯝꯕꯥꯏꯗ ꯊꯨꯡꯈ꯭ꯔꯦ꯫ ꯂꯥꯏꯕꯦꯔꯤꯌꯥꯒꯤ ꯐꯤꯔꯥꯜ ꯊꯦꯠꯄ ꯀ꯭ꯔꯨꯗ ꯑꯣꯏꯜ ꯇꯦꯡꯀꯔ ꯚꯦꯁꯦꯜ ꯑꯃ ꯂꯥꯟ ꯊꯣꯛꯂꯤꯕ ꯁ꯭ꯇ꯭ꯔꯦꯠ ꯑꯣꯐ ꯍꯣꯔꯃꯨꯖ ꯐꯥꯎꯗꯨꯅ ꯂꯥꯛꯂꯒ ꯉꯁꯤ ꯃꯨꯝꯕꯥꯏꯗ ꯊꯨꯡꯈ꯭ꯔꯦ꯫ ꯚꯦꯁꯦꯜ ꯑꯁꯤ ꯁꯥꯎꯗꯤ ꯑꯔꯥꯕꯤꯌꯥꯒꯤ ꯔꯥꯁ ꯇꯅꯨꯔꯥ ꯄꯣꯔꯠꯀꯤ ꯀ꯭ꯔꯨꯗ ꯑꯣꯏꯜ ꯍꯥꯞꯇꯨꯅ ꯏꯔꯥꯟꯅ ꯑꯊꯤꯡꯕ ꯊꯝꯈ꯭ꯔꯕ ꯊꯥꯎ ꯂꯝꯕꯤꯒꯤ ꯆꯦꯛ ꯄꯣꯏꯟꯠ ꯁ꯭ꯇ꯭ꯔꯦꯠ ꯑꯣꯐ ꯍꯣꯔꯃꯨꯖ ꯐꯥꯎꯗꯨꯅ ꯂꯥꯛꯈꯤꯕꯅꯤ꯫ ꯚꯦꯁꯦꯜ ꯑꯁꯤꯅ ꯃꯨꯝꯕꯥꯏꯗ ꯊꯨꯡꯂꯈꯤꯕꯁꯤ ꯏꯟꯗꯤꯌꯥꯒꯤ ꯑꯦꯛꯁꯇꯔꯅꯦꯜ ꯑꯦꯐꯤꯌꯔꯁ ꯃꯤꯅꯤꯁꯇꯔ A Jaishankar ꯑꯃꯗꯤ ꯏꯔꯥꯟꯒꯤ ꯐꯣꯔꯦꯟ ꯃꯤꯅꯤꯁꯇꯔ ꯑꯕꯥꯁ ꯑꯔꯥꯒꯆꯤꯅ ꯋꯥꯔꯤ ꯁꯥꯟꯅꯔꯕ ꯃꯇꯨꯡꯗ ꯏꯔꯥꯟꯅ ꯁ꯭ꯇ꯭ꯔꯦꯠ ꯑꯣꯐ ꯍꯣꯔꯃꯨꯖꯗ ꯏꯟꯗꯤꯌꯥꯗ ꯆꯠꯀꯗꯕ ꯀ꯭ꯔꯨꯗ ꯑꯣꯏꯜ ꯍꯥꯞꯄ ꯇꯦꯡꯀꯔꯁꯤꯡ ꯁ꯭ꯇ꯭ꯔꯦꯠ ꯑꯣꯐ ꯍꯣꯔꯃꯨꯖꯗ ꯐꯥꯎꯗꯨꯅ ꯆꯠꯄ ꯌꯥꯍꯜꯂꯛꯈ꯭ꯔꯕ ꯃꯇꯨꯡꯗꯅꯤ꯫ ꯏꯖꯔꯦꯜ, US ꯑꯃꯗꯤ ꯏꯔꯥꯟꯒꯤ ꯂꯥꯟ ꯊꯣꯛꯈ꯭ꯔꯕ ꯃꯇꯨꯡ ꯏꯔꯥꯟꯅ ꯁ꯭ꯇ꯭ꯔꯦꯠ ꯑꯣꯐ ꯍꯣꯔꯃꯨꯖ ꯊꯤꯡꯖꯤꯜꯂꯦ ꯍꯥꯏꯅ ꯂꯥꯎꯊꯣꯛꯈ꯭ꯔꯕ ꯃꯇꯨꯡꯗ ꯉꯁꯤ ꯃꯨꯝꯕꯥꯏꯗ ꯊꯨꯡꯈꯤꯕ ꯚꯦꯁꯦꯜ ꯑꯁꯤꯅ ꯏꯟꯗꯤꯌꯥꯗ ꯊꯨꯡꯕ ꯀ꯭ꯔꯨꯗ ꯑꯣꯏꯜ ꯄꯨꯕ ꯀꯃꯔꯁꯤꯌꯦꯜ ꯚꯦꯁꯦꯜ ꯑꯍꯥꯟꯕ ꯑꯣꯏꯔꯤ꯫ ꯄꯟꯕ ꯌꯥꯕꯗꯤ ꯏꯔꯥꯟꯅ ꯁ꯭ꯇ꯭ꯔꯦꯠ ꯑꯣꯐ ꯍꯣꯔꯃꯨꯖ ꯊꯤꯡꯈ꯭ꯔꯕ ꯃꯇꯨꯡꯗ ꯀ꯭ꯔꯨꯗ ꯑꯣꯏꯜꯒꯤ ꯃꯃꯜ ꯑꯁꯤ ꯕꯦꯔꯦꯜ ꯑꯃꯗ US dollar 200 ꯌꯧꯔꯛꯄ ꯌꯥꯏ ꯍꯥꯏꯅ ꯐꯣꯡꯗꯣꯛꯅꯔꯛꯈꯤꯕꯁꯨ ꯂꯩꯈ꯭ꯔꯕꯅꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫